ꯆꯦꯅꯦꯜꯁꯤꯅ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯁꯃꯨꯗ꯭ꯔꯒꯤ ꯏꯊꯛ ꯏꯄꯣꯝ ꯍꯥꯏꯕ ꯋꯥꯔꯤ ꯑꯃꯒꯤ ꯑꯍꯥꯟꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯁꯃꯨꯗ꯭ꯔ ꯃꯄꯥꯟꯗ ꯂꯩꯕ ꯈꯨꯡꯒꯪ ꯑꯃꯗ ꯒꯧꯇꯝ ꯃꯃꯥ ꯂꯨꯈ꯭ꯔꯥꯕꯤꯅ ꯆꯥꯎꯅꯕ ꯋꯥꯅ ꯌꯣꯛꯆꯔꯛꯈꯤ꯫ ꯃꯐꯝꯗꯨꯗ ꯂꯩꯔꯤꯕ ꯈꯨꯡꯒꯪꯒꯤ ꯃꯤꯑꯣꯏꯁꯤꯡꯗꯨ ꯁꯃꯨꯗ꯭ꯔꯒꯤ ꯉꯥ ꯐꯥꯕꯅ ꯃꯈꯣꯏꯒꯤ ꯃꯔꯨꯑꯣꯏꯕ ꯁꯤꯟꯐꯝ ꯑꯣꯏꯗꯨꯅ ꯍꯤꯡꯂꯤ꯫ ꯉꯥꯁꯤꯡꯗꯨ ꯐꯥꯔꯒ ꯀꯩꯊꯦꯜꯗ ꯄꯨꯗꯨꯅ ꯌꯣꯜꯂꯒ ꯃꯗꯨꯗꯒꯤ ꯐꯪꯂꯛꯄꯁꯤꯡꯅ ꯃꯈꯣꯏꯒꯤ ꯄꯨꯟꯁꯤꯗ ꯆꯪꯕ ꯈꯨꯗꯤꯡꯃꯛ ꯁꯤꯜ ꯂꯥꯡꯗꯨꯅ ꯍꯤꯡꯂꯤ꯫ ꯅꯤꯡꯊꯧ ꯄꯥꯜꯂꯤꯉꯩ ꯃꯇꯝ ꯑꯣꯏꯕꯅ ꯃꯁꯥ ꯉꯥꯛꯊꯣꯛꯆꯅꯕꯒꯤꯗꯃꯛ ꯈꯨꯡꯒꯪꯗꯨꯒꯤ ꯅꯤꯄꯥ ꯈꯨꯗꯤꯡꯃꯛ ꯁꯥ ꯂꯥꯟꯒꯤ ꯃꯍꯩ ꯅꯤꯡꯊꯤꯅ ꯍꯩꯔꯝꯃꯤ꯫ ꯃꯈꯣꯏꯒꯤ ꯈꯨꯡꯒꯪꯗꯨꯒꯤ ꯁꯥ ꯂꯥꯟꯒꯤ ꯃꯍꯩ ꯇꯝꯐꯝ ꯁꯪ ꯂꯤꯡꯗꯨꯅ ꯒꯨꯔꯨ ꯑꯃꯒꯤ ꯃꯈꯥꯗ ꯃꯈꯣꯏ ꯅꯤꯄꯥ ꯈꯨꯗꯤꯡꯃꯛ ꯃꯍꯩ ꯅꯤꯡꯊꯤꯅ ꯐꯪꯖꯔꯝꯃꯤ꯫ ꯏꯟꯈꯠꯂꯛꯂꯤꯕ ꯅꯍꯥꯁꯤꯡꯒꯤ ꯃꯅꯨꯡꯗ ꯒꯧꯇꯝ ꯃꯁꯨꯡ ꯃꯃꯥꯟꯅꯕꯁꯤꯡꯒꯤ ꯃꯔꯛꯇꯒꯤ ꯊꯣꯏꯅ ꯍꯦꯟꯅ ꯅꯤꯡꯊꯤꯅ ꯈꯪ ꯍꯩꯔꯝꯃꯤ꯫ ꯃꯃꯥ ꯂꯨꯈ꯭ꯔꯥꯕꯤꯅ ꯆꯥꯎꯅꯕ ꯌꯣꯛꯆꯔꯛꯄ ꯑꯣꯏꯕꯅ ꯉꯥ ꯐꯥꯕꯁꯨ ꯃꯥꯒꯤ ꯇꯧꯗꯕ ꯌꯥꯗ꯭ꯔꯕ ꯃꯊꯧꯅꯤ꯫ ꯃꯁꯨꯡ ꯃꯃꯥꯟꯅꯕꯁꯤꯡꯒꯤꯗꯤ ꯃꯈꯣꯏꯒꯤ ꯃꯄꯥꯁꯤꯡꯗꯨꯅ ꯉꯥ ꯐꯥꯕ ꯆꯠꯄꯅ ꯃꯈꯣꯏꯒꯤ ꯃꯔꯨꯑꯣꯏꯕ ꯃꯊꯧ ꯃꯍꯩ ꯇꯝꯕꯅ ꯑꯣꯏ꯫ ꯑꯗꯨꯕꯨ ꯒꯧꯇꯝꯒꯤꯗꯤ ꯃꯄꯥ ꯂꯩꯖꯗ꯭ꯔꯕꯅ ꯍꯤꯡꯅꯕꯒꯤꯗꯃꯛ ꯁꯃꯨꯗ꯭ꯔꯗ ꯈꯨꯡꯒꯪꯗꯨꯒꯤ ꯑꯍꯟꯁꯤꯡꯗꯨꯒ ꯂꯣꯏꯅꯅ ꯅꯨꯡꯇꯤ ꯅꯨꯃꯤꯠ ꯈꯨꯗꯤꯡ ꯉꯥ ꯐꯥꯕ ꯆꯠꯂꯤ꯫ ꯉꯥꯁꯤꯡꯗꯨ ꯐꯥꯔꯛꯂꯒ ꯅꯨꯡꯊꯤꯜꯒꯤ ꯃꯇꯝꯗ ꯃꯃꯥꯕꯨ ꯀꯩꯊꯦꯜꯗ ꯌꯣꯜꯍꯜꯂꯤ꯫ ꯅꯨꯃꯤꯗꯥꯡ ꯋꯥꯏꯔꯝꯒꯤ ꯃꯇꯝꯗꯅ ꯒꯨꯔꯨꯒꯤ ꯃꯅꯥꯛꯇ ꯆꯠꯇꯨꯅ ꯃꯍꯩ ꯃꯁꯤꯡ ꯇꯝꯖꯔꯛꯈꯤ꯫ ꯃꯈꯣꯏꯅ ꯂꯩꯔꯤꯕ ꯈꯨꯡꯒꯪꯗꯨꯒ ꯊꯪꯅꯅ ꯈꯨꯟ ꯀꯌꯥ ꯃꯔꯨꯝ ꯑꯃꯁꯨ ꯈꯨꯟꯗꯥ ꯂꯩꯇꯥꯗꯨꯅ ꯂꯩꯔꯝꯃꯤ꯫ ꯂꯧ ꯎꯕꯅ ꯃꯔꯨꯑꯣꯏꯕ ꯁꯤꯟꯐꯝ ꯑꯣꯏꯗꯨꯅ ꯍꯤꯡꯕ ꯈꯨꯡꯒꯪ ꯀꯌꯥꯁꯨ ꯌꯥꯎꯔꯝꯃꯤ꯫ ꯍꯥꯏꯔꯤꯕ ꯈꯨꯡꯒꯪꯁꯤꯡꯗꯨ ꯀꯅꯥꯒꯨꯝꯕ ꯂꯩꯕꯥꯛꯀꯤ ꯅꯤꯡꯊꯧ ꯑꯃꯒꯤ ꯃꯈꯥ ꯄꯣꯟꯗꯅ ꯃꯅꯤꯡ ꯇꯝꯅ ꯃꯥꯒꯤ ꯃꯥꯒꯤ ꯈꯨꯡꯒꯪꯒꯤ ꯆꯅꯥ ꯄꯊꯥꯞ ꯂꯩꯖꯅ ꯍꯤꯡꯅꯔꯛꯈꯤ꯫ ꯒꯧꯇꯝꯒꯤ ꯈꯨꯡꯒꯪꯗꯨꯗꯤ ꯃꯈꯣꯏꯒꯤ ꯒꯨꯔꯨꯗꯨꯒꯤ ꯂꯝꯖꯤꯡ ꯂꯝꯇꯥꯛ ꯃꯈꯥꯗ ꯍꯤꯡꯏ꯫ ꯃꯈꯣꯏꯒꯤꯅꯤ ꯍꯥꯏꯕ ꯅꯤꯡꯊꯧ ꯊꯝꯗꯦ꯫ ꯒꯧꯇꯝ ꯃꯇꯝ ꯑꯌꯥꯝꯕꯗ ꯃꯃꯥꯟꯅꯕ ꯀꯌꯥꯅ ꯍꯟꯅꯈ꯭ꯔꯕꯁꯨ ꯒꯨꯔꯨꯒꯤ ꯃꯅꯥꯛꯇ ꯉꯥꯏꯍꯥꯛꯇꯪ ꯆꯣꯟꯊꯅ ꯂꯩꯍꯧꯕꯁꯤ ꯃꯥꯒꯤ ꯍꯩꯅꯕꯤꯅꯤ꯫ ꯃꯥꯒꯤ ꯃꯑꯣꯡꯗꯨꯗ ꯒꯨꯔꯨꯗꯨꯅꯁꯨ ꯃꯥꯕꯨ ꯈ꯭ꯋꯥꯏꯗꯒꯤ ꯍꯦꯟꯅ ꯂꯨꯅ ꯆꯥꯟꯅ ꯇꯧꯖꯩ꯫ ꯃꯥꯒꯤ ꯑꯈꯪꯕ ꯃꯍꯩ ꯄꯨꯝꯅꯃꯛ ꯑꯈꯥꯛꯄ ꯂꯩꯇꯅ ꯇꯥꯛꯄꯤꯈꯤ꯫ ꯅꯣꯡꯃ ꯅꯨꯃꯤꯗꯥꯡ ꯋꯥꯏꯔꯝ ꯑꯃ ꯒꯧꯇꯝ ꯃꯥꯒꯤ ꯒꯨꯔꯨꯒꯤ ꯃꯅꯥꯛꯇ ꯃꯃꯥꯟꯅꯕ ꯀꯌꯥꯅ ꯍꯟꯈ꯭ꯔꯕꯁꯨ ꯊꯦꯡꯊꯅ ꯂꯩꯍꯧꯕꯗꯒꯤ ꯅꯨꯃꯤꯠꯁꯨ ꯇꯥꯁꯤꯜꯂꯛꯂꯦ꯫ ꯃꯥꯅ ꯈꯪꯖꯅꯤꯡꯕ ꯀꯌꯥ ꯒꯨꯔꯨꯒꯤ ꯃꯐꯝꯗ ꯍꯪꯖꯔꯕ ꯃꯇꯨꯡꯗ ꯒꯨꯔꯨꯕꯨ ꯈꯨꯔꯨꯝꯂꯒ ꯃꯍꯥꯛ ꯃꯌꯨꯝ ꯇꯝꯅ ꯍꯜꯂꯛꯈꯤ꯫ ꯁꯃꯨꯗ꯭ꯔ ꯃꯄꯥꯟꯗꯨꯗ ꯃꯌꯨꯝ ꯇꯝꯅ ꯑꯁꯨꯝ ꯂꯥꯛꯂꯤ꯫ ꯈꯪꯍꯧꯗꯅ ꯀꯟꯈ꯭ꯔꯕ ꯅꯣꯡꯂꯩ ꯅꯨꯡꯁꯤꯠ ꯑꯃꯈꯛ ꯁꯃꯨꯗ꯭ꯔ ꯃꯥꯏꯀꯩꯗꯒꯤ ꯃꯈꯣꯏꯒꯤ ꯈꯨꯡꯒꯪ ꯇꯝꯅ ꯍꯨꯝꯂꯛꯈꯤ꯫ ꯑꯀꯤꯕ ꯐꯪꯂꯕ ꯃꯑꯣꯡꯗ ꯁꯃꯨꯗ꯭ꯔꯒꯤ ꯏꯁꯤꯡꯗꯨ ꯏꯊꯛ ꯏꯄꯣꯝ ꯀꯥꯔꯛꯈꯤ꯫ ꯅꯣꯡꯂꯩ ꯅꯨꯡꯁꯤꯠꯇꯨ ꯀꯟꯃꯟꯈꯤꯕꯅ ꯒꯧꯇꯝ ꯁꯃꯨꯗ꯭ꯔ ꯈꯣꯡꯕꯥꯟꯗꯨꯗ ꯇꯥꯗꯨꯅ ꯂꯩꯔꯤꯕ ꯑꯆꯧꯕ ꯅꯨꯡꯄꯥꯛꯁꯤꯡꯗꯨꯒꯤ ꯃꯔꯨꯝꯗ ꯆꯪꯁꯤꯟꯗꯨꯅ ꯉꯥꯏꯍꯥꯛ ꯂꯩꯈꯤ꯫ ꯃꯔꯛ ꯃꯔꯛꯇ ꯅꯣꯡꯁꯨ ꯀꯟꯅ ꯀꯟꯅ ꯈꯥꯛꯂꯛꯈꯤ꯫ ꯀꯟꯅ ꯂꯥꯛꯂꯤꯕ ꯏꯊꯛ ꯏꯄꯣꯝꯁꯤꯡꯅ ꯀꯪꯐꯥꯟ ꯇꯝꯅ ꯀꯟꯅ ꯀꯟꯅ ꯀꯥꯔꯛꯂꯒ ꯑꯃꯨꯛ ꯍꯟꯊꯈꯤꯕ ꯇꯧꯗꯨꯅ ꯂꯩꯔꯤ꯫ ꯅꯣꯡ ꯅꯨꯡꯁꯤꯠꯇꯨ ꯈꯔ ꯐꯈ꯭ꯔꯕꯗ ꯒꯧꯇꯝ ꯃꯌꯨꯝ ꯌꯧꯍꯧꯔꯒꯦ ꯈꯟꯗꯨꯅ ꯅꯨꯡꯄꯥꯛ ꯃꯔꯨꯝꯗꯒꯤ ꯊꯣꯔꯛꯇꯨꯅ ꯆꯠꯄ ꯍꯧꯔꯛꯂꯤ꯫ ꯃꯥꯅ ꯈꯔ ꯍꯦꯛ ꯆꯠꯄꯒ ꯈꯥꯛꯂꯛꯂꯤꯕ ꯅꯣꯡꯒꯤ ꯃꯉꯥꯜꯗ ꯁꯃꯨꯗ꯭ꯔ ꯃꯄꯥꯟꯗꯨꯗ ꯎꯄꯥꯛ ꯃꯆꯦꯠ ꯈꯔꯒ ꯂꯣꯏꯅꯅ ꯅꯨꯄꯤ ꯑꯃꯈꯛ ꯇꯥꯗꯨꯅ ꯂꯩꯔꯤꯕꯗꯨ ꯎꯔꯛꯈꯤ꯫ ꯒꯧꯇꯝ ꯅꯨꯄꯤꯗꯨꯅ ꯇꯥꯗꯨꯅ ꯂꯩꯔꯤꯕ ꯃꯅꯥꯛꯇꯨꯗ ꯄꯔꯞ ꯄꯔꯞ ꯆꯪꯁꯤꯜꯂꯛꯈꯤ꯫ ꯑꯗꯨꯕꯨ ꯅꯨꯄꯤꯗꯨꯗꯤ ꯒ꯭ꯌꯥꯟ ꯃꯥꯡꯗꯨꯅ ꯂꯩꯔꯝꯈꯤ꯫ ꯒꯧꯇꯝ ꯑꯉꯛꯄꯁꯨ ꯐꯥꯎꯈꯤ꯫ ꯀꯥꯔꯛꯂꯤꯕ ꯏꯊꯛꯁꯤꯡꯗꯨꯅ ꯑꯃꯨꯛ ꯆꯦꯟꯊꯈꯤꯗꯨꯅ ꯄꯨꯈꯤꯗꯅꯕ ꯅꯨꯄꯤꯗꯨꯕꯨ ꯊꯥꯡꯒꯠꯄꯤꯔꯒ ꯃꯥꯅ ꯂꯩꯔꯝꯕ ꯅꯨꯡꯄꯥꯛꯇꯨꯒꯤ ꯃꯅꯥꯛꯇ ꯂꯥꯛꯂꯦ꯫ ꯃꯐꯝꯗꯨꯗ ꯊꯝꯂꯒ ꯅꯨꯄꯤꯗꯨꯕꯨ ꯒ꯭ꯌꯥꯟ ꯇꯥꯔꯛꯅꯕ ꯃꯁꯥꯗꯨ ꯅꯣꯝꯗꯨꯅ, "ꯅꯍꯥꯛꯄꯨ ꯀꯅꯥꯅꯣ? ꯑꯩꯅ ꯍꯥꯏꯔꯤꯕꯁꯤ ꯇꯥꯔꯕꯗꯤ ꯈꯨꯝꯃꯨ" ꯍꯥꯏꯗꯨꯅ ꯍꯟꯖꯤꯟ ꯍꯟꯖꯤꯟ ꯍꯥꯏꯔꯛꯄꯗꯨꯗ ꯅꯨꯄꯤꯗꯨ ꯒ꯭ꯌꯥꯟ ꯈꯪꯂꯥꯛ ꯂꯥꯛꯈꯤ꯫ ꯅꯨꯄꯤꯗꯨ ꯐꯨꯛ ꯍꯧꯒꯠꯂꯛꯈꯤ, ꯑꯗꯨꯒ ꯍꯥꯏꯔꯛꯈꯤ, "ꯑꯩꯕꯨ ꯀꯟꯕꯤꯔꯤꯕ ꯅꯍꯥꯛꯄꯨ ꯀꯅꯥꯅꯣ? ꯑꯩꯒꯤ ꯈꯣꯡꯂꯣꯏꯁꯤꯡꯗꯨ ꯁꯃꯨꯗ꯭ꯔ ꯃꯄꯥꯟꯁꯤꯗ ꯇꯥꯗꯨꯅ ꯂꯩꯕ꯭ꯔꯥ ꯍꯥꯏꯗꯨꯅ ꯑꯃꯨꯛꯇ ꯊꯨꯅ ꯌꯦꯡꯕꯤꯌꯨ꯫" ꯅꯨꯄꯤꯗꯨꯒꯤ ꯋꯥꯗꯨ ꯇꯥꯔꯒ ꯒꯧꯇꯝ ꯐꯨꯛ ꯍꯧꯒꯠꯇꯨꯅ ꯏꯊꯛ ꯏꯄꯣꯝꯁꯤꯡ ꯂꯥꯛꯂꯤꯕ ꯁꯃꯨꯗ꯭ꯔ ꯈꯣꯡꯕꯥꯟꯗ ꯀꯣꯏꯆꯠ ꯆꯠꯇꯨꯅ ꯌꯦꯡꯂꯦ꯫ ꯑꯗꯨꯕꯨ ꯀꯅꯥꯒꯨꯝꯕ ꯃꯤꯑꯣꯏ ꯑꯃꯠꯇ ꯇꯥꯗꯨꯅ ꯂꯩꯕ ꯊꯦꯡꯅꯗꯕꯗꯒꯤ ꯅꯨꯄꯤꯗꯨꯒꯤ ꯃꯅꯥꯛꯇ ꯆꯪꯂꯛꯇꯨꯅ ꯍꯥꯏꯔꯛꯈꯤ, "ꯑꯩꯍꯥꯛꯅ ꯌꯦꯡꯕ ꯌꯥꯕ ꯃꯈꯩꯗꯤ ꯌꯦꯡꯂꯨꯔꯦ, ꯑꯗꯨꯕꯨ ꯀꯅꯥꯒꯨꯝꯕ ꯑꯃꯠꯇ ꯊꯦꯡꯅꯔꯛꯇꯦ꯫ ꯑꯩꯅ ꯈꯪꯖꯅꯤꯡꯂꯤꯕꯗꯤ ꯅꯍꯥꯛꯄꯨ ꯀꯅꯥꯅꯣ, ꯃꯇꯧ ꯀꯔꯝꯅ ꯑꯋꯥꯕ ꯊꯧꯗꯣꯛꯁꯤ ꯊꯣꯛꯈꯤꯕꯅꯣ ꯍꯥꯏꯕꯗꯨ ꯏꯐꯝꯗ ꯈꯪꯍꯟꯕꯤꯌꯨ꯫" ꯒꯧꯇꯝꯒꯤ ꯋꯥꯐꯝꯗꯨ ꯇꯥꯔꯒ ꯅꯨꯄꯤꯗꯨ ꯃꯊꯃꯣꯏ ꯁꯣꯛꯅ ꯀꯞꯂꯛꯈꯤ꯫ ꯃꯥꯅ ꯀꯞꯂꯤꯕꯗꯨ ꯎꯔꯒ ꯒꯧꯇꯝ ꯃꯊ꯭ꯋꯥꯏ ꯅꯨꯡꯉꯥꯏꯖꯗꯅ ꯍꯥꯏꯖꯔꯛꯈꯤ, "ꯏꯕꯦꯝꯃ, ꯅꯍꯥꯛꯅ ꯆꯤꯡꯅꯕꯤꯗ꯭ꯔꯕꯗꯤ ꯑꯩꯍꯥꯛꯀꯤ ꯌꯨꯝꯗ ꯆꯠꯂꯁꯤ꯫ ꯑꯩꯒꯤ ꯑꯄꯣꯛꯄꯤ ꯏꯃꯥꯒ ꯑꯩꯈꯣꯏ ꯑꯅꯤꯗ ꯂꯩꯖꯕꯅꯤ꯫ ꯍꯧꯖꯤꯛꯃꯛ ꯅꯍꯥꯛꯀꯤ ꯑꯁꯦꯡꯕ ꯅꯁꯛ ꯇꯥꯛꯄꯤꯗ꯭ꯔꯕꯁꯨ ꯑꯩꯒꯤ ꯌꯨꯝ ꯌꯧꯔꯕ ꯃꯇꯨꯡꯗ ꯇꯥꯛꯄꯤꯔꯣ꯫" ꯒꯧꯇꯝꯅ ꯍꯥꯏꯔꯛꯂꯤꯕꯗꯨ ꯇꯥꯔꯒ ꯅꯨꯄꯤꯗꯨ ꯇꯞꯅ ꯍꯧꯒꯠꯂꯛꯇꯨꯅ ꯃꯈꯣꯏ ꯑꯅꯤ ꯒꯧꯇꯝꯒꯤ ꯌꯨꯝ ꯇꯝꯅ ꯂꯥꯛꯃꯤꯟꯅꯔꯦ꯫ ꯃꯌꯨꯝ ꯌꯧꯔꯕꯗ ꯒꯧꯇꯝꯒꯤ ꯃꯃꯥꯅ ꯃꯆꯥꯅꯤꯄꯥꯅ ꯐꯖꯈ꯭ꯔꯕꯤ ꯅꯨꯄꯤ ꯑꯃꯕꯨ ꯅꯨꯃꯤꯗꯥꯡꯗꯨꯗ ꯄꯨꯗꯨꯅ ꯂꯥꯛꯄꯗꯨꯗ ꯉꯛꯂꯗꯨꯅ ꯃꯆꯥꯅꯤꯄꯥꯗ ꯍꯪꯖꯔꯛꯈꯤ, "ꯏꯕꯨꯡꯉꯣ, ꯅꯍꯥꯛꯅ ꯇꯧꯔꯛꯂꯤꯕꯁꯤꯕꯨ ꯀꯔꯤꯅꯣ? ꯃꯍꯥꯛꯁꯤꯅ ꯀꯅꯥꯅꯣ?" "ꯏꯃꯥ, ꯑꯩꯍꯥꯛꯅ ꯒꯨꯔꯨꯒꯤ ꯃꯅꯥꯛꯇꯒꯤ ꯍꯜꯂꯛꯄꯗ ꯀꯜꯂꯕ ꯅꯣꯡꯂꯩ ꯅꯨꯡꯁꯤꯠ ꯂꯥꯛꯇꯨꯅ ꯅꯨꯡꯄꯥꯛꯁꯤꯡꯒꯤ ꯃꯔꯨꯝꯗ ꯉꯥꯏꯍꯥꯛ ꯊꯨꯞꯇꯨꯅ ꯂꯩꯔꯨꯔꯕ ꯃꯇꯨꯡꯗ ꯌꯨꯝ ꯌꯧꯅꯕ ꯆꯠꯍꯧꯔꯒꯦ ꯈꯟꯗꯨꯅ ꯂꯥꯛꯄ ꯍꯦꯛ ꯍꯧꯕꯒ ꯃꯍꯥꯛꯁꯤ ꯁꯃꯨꯗ꯭ꯔ ꯃꯄꯥꯟꯗꯨꯗ ꯏꯁꯤꯡꯒꯤ ꯏꯔꯩꯅ ꯆꯦꯟꯈꯠꯇꯨꯅ ꯒ꯭ꯌꯥꯟ ꯃꯥꯡꯗꯨꯅ ꯂꯩꯔꯝꯈꯤ꯫ ꯃꯍꯥꯛꯄꯨ ꯅꯨꯡꯄꯥꯛꯁꯤꯡꯗꯨꯒꯤ ꯃꯅꯥꯛꯇ ꯊꯥꯡꯖꯤꯟꯗꯨꯅ ꯒ꯭ꯌꯥꯟ ꯇꯥꯍꯜꯂꯕ ꯃꯇꯨꯡꯗ ꯏꯃꯥꯒꯤ ꯅꯥꯛꯇ ꯄꯨꯖꯔꯛꯂꯤꯕꯁꯤꯅꯤ꯫ ꯏꯃꯥꯅ ꯆꯥꯛ ꯏꯁꯤꯡ ꯊꯨꯅ ꯂꯥꯡꯕꯤꯔꯣ꯫ ꯃꯗꯨꯒꯤ ꯃꯇꯨꯡꯗ ꯃꯍꯥꯛꯄꯨ ꯀꯅꯥꯅꯣ ꯍꯥꯏꯕꯗꯨ ꯏꯃꯥ ꯏꯆꯥꯅ ꯃꯥꯒꯤ ꯃꯐꯝꯗꯒꯤ ꯈꯪꯂꯁꯤ꯫" ꯒꯧꯇꯝꯒꯤ ꯃꯃꯥꯅ ꯑꯀꯪꯕ ꯐꯤꯁꯤꯡ ꯄꯤꯗꯨꯅ ꯃꯥꯕꯨ ꯍꯣꯡꯗꯣꯛꯍꯜꯂꯕ ꯃꯇꯨꯡꯗ ꯃꯥꯅ ꯆꯥꯛ ꯊꯣꯡꯂꯤꯕ ꯃꯩꯅꯥꯛꯇꯨꯗ ꯐꯝꯍꯟꯕꯤꯗꯨꯅ ꯃꯩ ꯇꯤꯛꯍꯟꯕꯤꯔꯦ꯫ ꯒꯧꯇꯝꯁꯨ ꯃꯅꯥꯛꯇ ꯐꯝꯂꯤ꯫ ꯅꯤꯡꯊꯤꯔꯕꯤ ꯅꯨꯄꯤꯗꯨ ꯃꯩ ꯇꯤꯛꯅ ꯇꯤꯛꯅ ꯃꯃꯤꯠꯇꯒꯤ ꯃꯄꯤ ꯆꯗꯨꯝ ꯆꯗꯨꯝ ꯇꯥꯔꯛꯂꯤ꯫ ꯃꯥꯒꯤ ꯃꯑꯣꯡꯗꯨ ꯎꯔꯒ ꯒꯧꯇꯝꯒꯤ ꯃꯃꯥꯅ ꯍꯪꯂꯛꯈꯤ, "ꯏꯕꯦꯝꯃ, ꯅꯪꯕꯨ ꯆꯥꯛ ꯌꯥꯝꯅ ꯂꯥꯝꯂꯕ꯭ꯔꯥ? ꯏꯃꯥꯅ ꯊꯨꯅ ꯊꯣꯡꯂꯤ, ꯂꯣꯏꯒꯗꯧꯔꯦ꯫ ꯀꯔꯤꯒꯤꯅꯣ ꯅꯪꯅ ꯑꯗꯨꯛ ꯅꯄꯨꯛꯅꯤꯡ ꯅꯨꯡꯁꯤꯅ ꯀꯞꯂꯤꯕꯕꯨ? ꯅꯪꯅ ꯑꯗꯨꯝꯅ ꯀꯞꯄ ꯎꯔꯒ ꯏꯃꯥꯕꯨꯁꯨ ꯀꯞꯅꯤꯡꯕ ꯐꯥꯎꯍꯜꯂꯤ꯫ ꯑꯗꯨꯕꯨ ꯅꯪꯅ ꯇꯥꯛꯇꯕꯅ ꯅꯪꯕꯨ ꯀꯅꯥꯅꯣ, ꯀꯔꯝꯕ ꯑꯋꯥꯕ ꯊꯧꯗꯣꯛ ꯊꯣꯛꯂꯕꯅꯣ ꯈꯪꯗꯕꯅ ꯏꯃꯥꯁꯨ ꯇꯧꯐꯝ ꯈꯪꯗꯦ꯫" ꯅꯤꯡꯊꯤꯔꯕꯤ ꯅꯨꯄꯤꯗꯨ ꯇꯥꯔꯛꯂꯤꯕ ꯄꯤꯔꯥꯡꯁꯤꯡꯗꯨ ꯇꯩꯊꯣꯛ ꯇꯩꯊꯣꯛꯅ ꯍꯥꯏꯖꯔꯛꯈꯤ꯫ "ꯏꯃꯥ, ꯑꯩꯍꯥꯛ ꯁꯃꯨꯗ꯭ꯔꯁꯤꯒꯤ ꯋꯥꯡꯃꯗ ꯂꯩꯕ ꯕꯣꯙꯄꯨꯔ ꯍꯥꯏꯔꯤꯕ ꯂꯩꯕꯥꯛꯇꯨꯗ ꯄꯥꯟꯕ ꯅꯤꯡꯊꯧ ꯆꯤꯔꯪꯒꯥꯒꯤ ꯃꯆꯥꯅꯨꯄꯤꯅꯤ꯫ ꯏꯃꯤꯡꯅ ꯃꯟꯖꯨ ꯀꯧꯖꯩ꯫" "ꯑꯣ, ꯏꯕꯦꯝꯃ, ꯅꯍꯥꯛꯄꯨ ꯅꯤꯡꯊꯧꯒꯤ ꯃꯆꯥꯅꯨꯄꯤꯅꯤ ꯍꯥꯏꯕ? ꯑꯗꯨꯗꯤ ꯔꯥꯖꯀꯨꯃꯥꯔꯤ, ꯀꯔꯝꯅ ꯃꯐꯝꯁꯤꯗ ꯅꯍꯥꯛꯅ ꯑꯁꯨꯝꯅ ꯑꯣꯏꯔꯛꯂꯤꯕꯅꯣ? ꯏꯃꯥꯗ ꯑꯁꯦꯡꯕ ꯊꯧꯗꯣꯛꯁꯤꯡꯗꯨ ꯈꯪꯍꯜꯂꯨ꯫" "ꯏꯃꯥ, ꯅꯆꯥꯅ ꯄꯨꯝꯅꯃꯛ ꯂꯤꯖꯔꯛꯂꯒꯦ, ꯇꯥꯕꯤꯔꯣ꯫ ꯑꯩꯒꯤ ꯄꯥꯕꯨꯡ ꯃꯍꯥꯔꯥꯖ ꯆꯦꯔꯪꯒ ꯑꯋꯥ ꯑꯅꯥꯁꯤꯡꯒꯤ ꯃꯇꯦꯡ ꯄꯥꯡꯒꯟꯕ ꯅꯤꯡꯊꯧꯅꯤ꯫ ꯃꯇꯝ ꯄꯨꯝꯅꯃꯛꯇ ꯊꯪꯅꯅ ꯂꯩꯔꯤꯕ ꯃꯔꯨꯞ ꯃꯄꯥꯡ ꯑꯣꯏꯕ ꯑꯄꯤꯛꯄ ꯂꯩꯕꯥꯛꯁꯤꯡꯕꯨ ꯑꯇꯣꯞꯄ ꯑꯆꯧꯕ ꯂꯩꯕꯥꯛꯁꯤꯡꯅ ꯂꯥꯟ ꯇꯥꯔꯛꯄ ꯈꯨꯗꯤꯡ ꯃꯈꯣꯏꯒꯤ ꯃꯇꯦꯡ ꯄꯥꯡꯕ ꯇꯣꯏꯅ ꯆꯠꯂꯤ꯫ ꯊꯪꯅꯅ ꯂꯩꯔꯤꯕ ꯂꯩꯕꯥꯛꯁꯤꯡꯒꯤ ꯅꯤꯡꯊꯧꯁꯤꯡꯅ ꯄꯥꯕꯨꯡꯕꯨ ꯂꯥꯏꯃꯛꯅꯤ ꯈꯟꯖꯈꯤ꯫ ꯄꯥꯕꯨꯡ ꯃꯍꯥꯔꯥꯖꯒꯤ ꯃꯤꯡꯆꯠ ꯅꯣꯡꯃ ꯅꯣꯡꯃꯒꯤ ꯑꯁꯨꯝ ꯑꯁꯨꯝ ꯍꯦꯟꯒꯠꯂꯛꯈꯤ꯫ ꯃꯤꯡꯆꯠ ꯍꯦꯟꯒꯠꯂꯛꯄꯒ ꯂꯣꯏꯅꯅ ꯌꯦꯛꯅꯕꯁꯨ ꯑꯁꯨꯝ ꯑꯁꯨꯝ ꯌꯥꯝꯁꯤꯜꯂꯛꯈꯤ꯫ ꯅꯣꯡꯃ ꯄꯥꯕꯨꯡꯅ ꯑꯩꯕꯨ ꯌꯦꯡꯂꯒ ꯍꯥꯏꯔꯛꯈꯤ, 'ꯏꯄꯥꯒꯤ ꯏꯕꯦꯝꯃ, ꯄꯥꯕꯨꯡꯗꯤ ꯑꯩꯈꯣꯏ ꯃꯤꯑꯣꯏꯕꯁꯤꯡꯒꯤ ꯃꯔꯛꯇ ꯌꯦꯛꯅꯕ ꯁꯦꯝꯅꯗꯨꯅ ꯃꯤꯒꯤ ꯂꯩꯕꯥꯛꯄꯨ ꯂꯧꯁꯤꯟꯕ ꯍꯥꯏꯕꯁꯤ ꯄꯥꯝꯗꯦ꯫ ꯊꯪꯅꯔꯤꯕ ꯑꯄꯤꯛꯄ ꯂꯩꯕꯥꯛꯁꯤꯡꯁꯤ ꯃꯈꯣꯏꯅ ꯃꯅꯤꯡ ꯇꯝꯖꯅ ꯅꯨꯡꯉꯥꯏꯅ ꯍꯤꯡꯖꯕꯗꯨ ꯏꯄꯥꯅ ꯌꯦꯡꯕ ꯄꯥꯝꯃꯤ꯫ ꯃꯗꯨꯒꯤꯗꯃꯛ ꯑꯆꯧꯕ ꯂꯩꯕꯥꯛꯁꯤꯡꯅ ꯃꯈꯣꯏꯕꯨ ꯂꯧꯁꯤꯟꯅꯕ ꯂꯥꯟ ꯇꯥꯔꯛꯄ ꯈꯨꯗꯤꯡ ꯃꯈꯣꯏꯒꯤ ꯃꯇꯦꯡ ꯄꯥꯡꯕ ꯏꯄꯥꯅ ꯆꯠꯂꯤꯕꯅꯤ꯫ ꯏꯄꯥꯅ ꯑꯁꯨꯝꯅ ꯍꯦꯛ ꯍꯦꯛ ꯃꯈꯣꯏꯒꯤ ꯃꯇꯦꯡ ꯄꯥꯡꯕ ꯆꯠꯄꯁꯤꯗ ꯑꯩꯈꯣꯏꯒꯤ ꯂꯩꯕꯥꯛꯁꯤ ꯑꯆꯧꯕ ꯂꯩꯕꯥꯛꯁꯤꯡꯅ ꯑꯁꯨꯝ ꯑꯁꯨꯝ ꯌꯦꯡꯁꯤꯟꯕ ꯍꯦꯜꯂꯛꯂꯤ꯫ ꯑꯩꯒꯤꯗꯤ ꯅꯍꯥꯛ ꯅꯊꯟꯇꯅꯤ ꯏꯄꯥꯅ ꯄꯣꯛꯂꯤꯕꯁꯤ꯫ ꯉꯁꯤꯗꯤ ꯑꯩꯈꯣꯏꯒꯤ ꯂꯩꯕꯥꯛꯁꯤꯒꯤ ꯌꯥꯝꯅ ꯃꯔꯨ ꯑꯣꯏꯈ꯭ꯔꯕ ꯄꯣꯠꯁꯛ ꯑꯃꯈꯛ ꯅꯐꯝꯗ ꯇꯥꯛꯀꯦ, ꯃꯨꯟꯅ ꯇꯥꯎ꯫" ꯄꯥꯕꯨꯡꯒꯤ ꯋꯥꯐꯝꯗꯨ ꯇꯥꯔꯒ ꯑꯩꯅ ꯍꯪꯖꯈꯤ, "ꯄꯥꯕꯨꯡ, ꯀꯔꯝꯕ ꯄꯣꯠꯁꯛꯅꯣ ꯅꯆꯥꯗ ꯇꯥꯛꯄꯤꯅꯤꯡꯂꯤꯕꯗꯨ?" ꯄꯥꯕꯨꯡꯅ ꯃꯄꯥꯡꯒꯜ ꯁꯣꯟꯖꯕ ꯂꯩꯕꯥꯛꯁꯤꯡꯕꯨ ꯃꯇꯦꯡ ꯄꯥꯡꯕꯤꯔꯤꯕꯁꯤ ꯎꯔꯒ ꯅꯆꯥꯅ ꯄꯥꯕꯨꯡꯒꯤꯗꯃꯛ ꯆꯥꯎꯊꯣꯛꯆꯕ ꯐꯥꯎꯖꯔꯤꯕꯅꯤ꯫ ꯏꯄꯥꯒꯤ ꯏꯕꯦꯝꯃ, ꯅꯣꯡꯃꯗꯤ ꯁꯣꯏꯗꯅ ꯑꯩꯈꯣꯏꯒꯤ ꯂꯩꯕꯥꯛꯇꯁꯨ ꯂꯥꯟꯗꯤ ꯇꯥꯔꯛꯂꯒꯅꯤ ꯍꯥꯏꯅ ꯏꯄꯥꯅ ꯈꯜꯂꯤ꯫ ꯑꯩꯈꯣꯏꯒꯤ ꯏꯕꯨꯙꯧꯁꯤꯡꯅ ꯁꯤꯖꯤꯟꯅꯔꯝꯕ ꯑꯔꯤꯕ ꯀꯣꯅꯨꯡ ꯑꯃ ꯑꯩꯈꯣꯏꯒꯤ ꯀꯣꯅꯨꯡꯁꯤꯒꯤ ꯈꯔ ꯆꯠꯂꯒ ꯂꯩꯔꯤꯕꯁꯤ ꯅꯪꯁꯨ ꯈꯪꯂꯤꯗꯅ꯫ ꯍꯥꯏꯔꯤꯕ ꯀꯣꯅꯨꯡꯁꯤ ꯑꯩꯈꯣꯏꯒꯤ ꯏꯕꯨꯙꯧ ꯃꯟꯖꯨꯄꯥꯜꯅ ꯄꯥꯜꯂꯝꯕ ꯀꯣꯅꯨꯡꯅꯤ꯫ ꯑꯩꯈꯣꯏꯒꯤ ꯏꯕꯨꯙꯧ ꯃꯟꯖꯨꯄꯥꯜ ꯃꯊꯧꯅꯥ ꯂꯩꯈ꯭ꯔꯕ, ꯁꯛꯇꯤ ꯂꯩꯈ꯭ꯔꯕ ꯅꯤꯡꯊꯧꯅꯤ꯫ ꯄꯥꯇꯥꯜ ꯂꯩꯕꯥꯛ ꯐꯥꯎꯕ ꯆꯠꯇꯨꯅ ꯃꯐꯝꯗꯨꯕꯨ ꯃꯥꯒꯤ ꯃꯈꯥ ꯄꯣꯟꯕ ꯂꯩꯕꯥꯛ ꯑꯣꯏꯅ ꯊꯝꯂꯝꯂꯤꯕꯅꯤ꯫ ꯃꯍꯥꯛꯅ ꯄꯥꯇꯥꯜ ꯂꯩꯕꯥꯛꯄꯨ ꯖꯣꯏ ꯇꯧꯔꯨꯔꯕ ꯃꯇꯨꯡꯗ ꯍꯜꯂꯛꯄꯒꯤ ꯂꯝꯕꯤꯗ ꯆꯤꯡꯗꯨꯝ ꯃꯆꯥ ꯑꯃꯒꯤ ꯃꯊꯛꯇ ꯅꯤꯡꯊꯤꯅ ꯃꯉꯥꯜ ꯂꯩꯔꯕ ꯑꯔꯪꯕ ꯄꯣꯠꯁꯛ ꯑꯃꯈꯛ ꯂꯥꯞꯅ ꯎꯈꯤ꯫ ꯂꯥꯟꯃꯤꯁꯤꯡꯗꯨꯒ ꯂꯣꯏꯅꯅ ꯑꯩꯈꯣꯏꯒꯤ ꯏꯕꯨꯙꯧꯅ ꯆꯪꯁꯤꯟꯗꯨꯅ ꯌꯦꯡꯂꯨꯕꯗ ꯃꯅꯤꯃꯨꯛꯇꯥꯇꯅ ꯌꯣꯝꯂꯕ ꯐꯖꯈ꯭ꯔꯕ ꯂꯨꯍꯨꯞ ꯑꯃ ꯑꯣꯏꯔꯝꯈꯤ꯫ ꯏꯕꯨꯙꯧꯅ ꯆꯪꯁꯤꯟꯗꯨꯅ ꯂꯨꯍꯨꯞꯇꯨꯕꯨ ꯃꯈꯨ ꯂꯩꯕꯥꯛ ꯇꯥꯅ ꯈꯨꯔꯨꯝꯂꯒ ꯃꯥꯅ ꯍꯥꯟꯅ ꯎꯞꯂꯛꯈꯤꯕ ꯂꯨꯍꯨꯞꯇꯨ ꯂꯧꯊꯣꯛꯂꯒ ꯂꯩꯔꯝꯂꯤꯕ ꯂꯨꯍꯨꯞꯇꯨ ꯂꯧꯈꯠꯇꯨꯅ ꯃꯥꯒꯤ ꯃꯀꯣꯛꯇ ꯎꯞꯁꯤꯟꯈꯤ꯫ ꯏꯕꯨꯙꯧꯗꯨ ꯂꯨꯍꯨꯞꯇꯨ ꯍꯦꯛ ꯎꯞꯁꯤꯟꯈꯤꯕꯒ ꯍꯥꯟꯅꯗꯒꯤ ꯍꯦꯟꯅ ꯁꯛꯇꯤ ꯂꯩꯔꯛꯈꯤ꯫ ꯃꯄꯥꯡꯒꯜ ꯃꯔꯧꯁꯤꯡꯁꯨ ꯍꯥꯟꯅꯗꯒꯤ ꯍꯦꯟꯒꯠꯂꯛꯈꯤ꯫ ꯃꯥꯒꯤ ꯃꯁꯥꯗ ꯍꯣꯡꯂꯛꯂꯤꯕꯗꯨ ꯏꯕꯨꯙꯧ ꯃꯁꯥꯅ ꯈꯪꯖꯈꯤ꯫ ꯏꯁꯣꯔꯅ ꯃꯥꯒꯤꯗꯃꯛ ꯇꯝꯕꯤꯔꯕꯅꯤ ꯈꯟꯖꯗꯨꯅ ꯏꯕꯨꯙꯧꯗꯨ ꯑꯩꯈꯣꯏꯒꯤ ꯂꯩꯕꯥꯛꯇ ꯍꯔꯥꯎꯅ ꯍꯜꯂꯛꯈꯤ꯫ ꯏꯕꯨꯙꯧꯅ ꯂꯨꯍꯨꯞꯇꯨ ꯍꯦꯛ ꯐꯪꯈꯤꯕꯗꯒꯤ ꯑꯩꯈꯣꯏꯒꯤ ꯂꯩꯕꯥꯛꯀꯤ ꯄ꯭ꯔꯖꯥ ꯄꯨꯝꯅꯃꯛ ꯌꯥꯝꯅ ꯅꯨꯡꯉꯥꯏꯅ ꯄꯥꯟꯈꯤ꯫ ꯃꯍꯩ ꯃꯔꯣꯡ ꯆꯨꯝꯈꯤ꯫ ꯂꯩꯕꯥꯛ ꯃꯔꯥ ꯇꯞꯅ ꯏꯪꯅ ꯆꯤꯛꯅ ꯄꯥꯜꯂꯛꯈꯤ꯫ ꯌꯦꯡꯅꯕ ꯂꯩꯕꯥꯛꯁꯤꯡꯅ ꯂꯥꯟ ꯇꯥꯔꯛꯂꯕꯁꯨ ꯏꯕꯨꯙꯧꯅ ꯂꯨꯍꯨꯞꯇꯨ ꯎꯞꯇꯨꯅ ꯂꯥꯟꯐꯝꯗ ꯍꯦꯛ ꯂꯦꯞꯄꯗ ꯃꯈꯣꯏ ꯏꯕꯨꯙꯧꯒꯤ ꯃꯥꯡꯗ ꯀꯨꯏꯅ ꯈꯥꯡꯕ ꯉꯝꯈꯤꯗꯦ꯫ ꯏꯕꯨꯙꯧꯒꯤ ꯃꯈꯣꯡ ꯀꯣꯟꯗꯨꯅ ꯆꯪꯖꯕ ꯅꯠꯇ꯭ꯔꯒ ꯂꯥꯟꯐꯝꯗꯨ ꯊꯥꯗꯣꯛꯇꯨꯅ ꯆꯦꯟꯈꯤꯔꯝꯃꯤ꯫ ꯅꯣꯡꯃꯁꯨ ꯃꯈꯥ ꯃꯥꯏꯀꯩꯗꯒꯤ ꯍꯤꯡꯆꯥꯕ ꯃꯌꯥꯝ ꯍꯧꯔꯛꯇꯨꯅ ꯑꯩꯈꯣꯏꯒꯤ ꯂꯩꯕꯥꯛꯁꯤꯗ ꯂꯥꯟ ꯇꯥꯔꯛꯈꯤ ꯍꯥꯏ꯫ ꯂꯥꯟ ꯇꯥꯔꯛꯂꯤꯕ ꯍꯤꯡꯆꯥꯕ ꯄꯨꯝꯕ ꯏꯕꯨꯙꯧꯅ ꯇꯨꯝꯅ ꯍꯥꯠꯈꯤ꯫ ꯑꯁꯨꯝ ꯇꯧꯅ ꯏꯕꯨꯙꯧ ꯃꯟꯖꯨꯄꯥꯜ ꯃꯇꯝ ꯁꯥꯡꯅ ꯄꯥꯜꯂꯛꯂꯕ ꯃꯇꯨꯡꯗ, ꯑꯍꯜ ꯑꯣꯏꯁꯤꯜꯂꯛꯇꯨꯅ ꯏꯕꯨꯙꯧ ꯂꯩꯈꯤꯗ꯭ꯔꯕ ꯃꯇꯨꯡꯗ, ꯃꯥꯒꯤ ꯃꯆꯥꯅꯤꯄꯥ ꯑꯍꯨꯝꯒꯤ ꯈ꯭ꯋꯥꯏꯗꯒꯤ ꯑꯍꯟ ꯃꯍꯤꯔꯁꯦꯟꯕꯨ ꯏꯕꯦꯟꯙꯧ ꯃꯍꯥꯔꯥꯅꯤꯅ ꯅꯤꯡꯊꯧ ꯍꯥꯞꯅꯕꯒꯤꯗꯃꯛ ꯊꯧꯔꯥꯡ ꯇꯧꯈꯤ꯫ ꯑꯗꯨꯕꯨ ꯅꯤꯡꯊꯧ ꯐꯝꯕꯥꯜ ꯀꯥꯕ ꯅꯨꯃꯤꯠꯇꯨꯒꯤ ꯑꯍꯤꯡꯗꯨꯗ ꯑꯩꯈꯣꯏꯒꯤ ꯏꯕꯨꯙꯧ ꯑꯣꯏꯔꯕ ꯃꯍꯤꯔꯁꯦꯟ ꯁꯤꯔꯦ꯫ ꯂꯩꯕꯥꯛ ꯄ꯭ꯔꯖꯥ ꯄꯨꯝꯅꯃꯛ ꯑꯋꯥꯕꯅ ꯈꯝ ꯊꯦꯡꯈꯤ꯫ ꯅꯤꯡꯊꯧꯒꯤ ꯐꯝꯕꯥꯜ ꯍꯥꯡꯗꯨꯅ ꯊꯝꯕ ꯌꯥꯗꯕꯅ ꯏꯕꯦꯟꯙꯧ ꯃꯍꯥꯔꯥꯅꯤꯅ ꯃꯆꯥꯅꯤꯄꯥ ꯑꯅꯤꯁꯨꯕꯕꯨ ꯅꯤꯡꯊꯧ ꯍꯥꯞꯄꯤꯔꯦ꯫ ꯑꯗꯨꯕꯨ ꯅꯨꯃꯤꯗꯥꯡꯗꯨꯗ ꯃꯍꯥꯛꯁꯨ ꯁꯤꯔꯦ꯫ ꯏꯕꯦꯟꯙꯧ ꯃꯍꯥꯔꯥꯅꯤ ꯑꯋꯥꯕꯒꯤ ꯏꯄꯥꯛꯇ ꯏꯔꯥꯛꯅꯈꯤ꯫ ꯇꯧꯐꯝ ꯈꯪꯈꯤꯗ꯭ꯔꯦ꯫ ꯂꯝꯕꯤ ꯂꯝꯖꯥꯎ ꯈꯨꯗꯤꯡꯃꯛ ꯑꯩꯈꯣꯏꯒꯤ ꯂꯩꯕꯥꯛꯀꯤ ꯄ꯭ꯔꯖꯥꯁꯤꯡ ꯄꯨꯝꯅꯃꯛ ꯃꯃꯤꯠꯇꯒꯤ ꯃꯄꯤ ꯇꯥꯅ ꯀꯞꯅꯈꯤ꯫ ꯃꯄꯤ ꯃꯄꯥ ꯂꯩꯇ꯭ꯔꯕ ꯀꯥꯡꯈꯣꯡ ꯆꯥꯏꯔꯕ ꯂꯩꯕꯥꯛ ꯑꯣꯏꯔꯒꯅꯤ ꯈꯟꯗꯨꯅ ꯄ꯭ꯔꯖꯥ ꯄꯨꯝꯅꯃꯛ ꯋꯥꯅꯈꯤ꯫ ꯏꯕꯦꯟꯙꯧ ꯃꯍꯥꯔꯥꯅꯤꯅ ꯃꯆꯥꯅꯤꯄꯥ ꯑꯇꯣꯝꯕꯕꯨ ꯅꯤꯡꯊꯧ ꯍꯥꯞꯀꯗꯧꯕꯗꯨ ꯀꯤꯕꯗꯒꯤ ꯅꯨꯃꯤꯠ ꯈꯔꯅꯤꯗꯤ ꯏꯕꯦꯟꯙꯧꯗꯨ ꯇꯧꯐꯝ ꯈꯪꯗꯅ ꯀꯞꯅ ꯀꯞꯅ ꯂꯦꯟꯈꯤ꯫ ꯅꯣꯡꯃꯒꯤ ꯑꯌꯨꯛ ꯑꯃꯗ ꯃꯇꯤꯛ ꯃꯒꯨꯟ ꯂꯩꯈ꯭ꯔꯕ ꯃꯨꯅꯤ ꯑꯃ ꯀꯣꯅꯨꯡꯗ ꯂꯥꯛꯈꯤ꯫ ꯊꯣꯡꯁꯪꯕꯁꯤꯡꯗ ꯅꯤꯡꯊꯧ ꯐꯝꯕꯥꯜꯒꯤ ꯃꯇꯥꯡꯗ ꯃꯍꯥꯔꯥꯅꯤꯗ ꯋꯥꯐꯝ ꯈꯔ ꯍꯥꯏꯅꯤꯡꯏ ꯍꯥꯏꯅ ꯃꯨꯅꯤꯅ ꯇꯥꯛꯄꯤꯔꯕꯗ, ꯊꯣꯡꯁꯪꯕꯁꯤꯡꯗꯨ ꯆꯦꯟꯁꯤꯟꯈꯤꯗꯨꯅ ꯏꯕꯦꯟꯙꯧ ꯃꯍꯥꯔꯥꯅꯤꯗ ꯇꯝꯖꯈꯤ꯫ ꯋꯥꯐꯝꯗꯨ ꯇꯥꯕꯗ ꯏꯕꯦꯟꯙꯧ ꯆꯦꯟꯊꯣꯔꯛꯇꯨꯅ ꯃꯨꯅꯤꯕꯨ ꯇꯔꯥꯝꯅ ꯑꯣꯛꯆꯔꯗꯨꯅ ꯀꯣꯅꯨꯡ ꯃꯅꯨꯡꯗ ꯄꯨꯁꯤꯟꯖꯈꯤ꯫ ꯃꯨꯅꯤꯅ ꯏꯕꯦꯟꯙꯧ ꯌꯦꯡꯂꯒ ꯑꯁꯨꯝꯅ ꯇꯥꯛꯄꯤꯔꯛꯈꯤ, "ꯃꯍꯥꯔꯥꯅꯤ, ꯅꯪꯒꯤ ꯅꯆꯥ ꯑꯅꯤꯅ ꯅꯤꯡꯊꯧ ꯍꯦꯛ ꯑꯣꯏꯕꯒꯤ ꯅꯨꯃꯤꯗꯥꯡꯗ ꯁꯤꯔꯤꯕꯁꯤ ꯅꯈꯣꯏꯒꯤ ꯅꯅꯥꯛꯇ ꯂꯩꯔꯤꯕ ꯂꯨꯍꯨꯞ ꯑꯗꯨꯅꯅꯤ꯫" ꯏꯕꯦꯟꯙꯧꯅ ꯌꯥꯝꯅ ꯄꯥꯈꯠꯅ ꯃꯨꯅꯤꯗ ꯍꯪꯖꯔꯛꯈꯤ, "ꯍꯦ ꯂꯥꯏꯒꯤ ꯃꯁꯛ ꯑꯣꯏꯔꯕ ꯑꯊꯣꯏꯕ ꯃꯨꯅꯤ, ꯑꯩꯒꯤ ꯏꯄꯨꯔꯣꯏꯕ ꯅꯤꯡꯊꯧꯔꯦꯟ ꯃꯟꯖꯨꯄꯥꯜꯅ ꯂꯨꯍꯨꯞꯁꯤ ꯎꯞꯄꯗ ꯁꯤꯗ꯭ꯔꯒ ꯑꯩꯒꯤ ꯏꯆꯥ ꯑꯅꯤꯅ ꯎꯞꯄꯗ ꯁꯤꯔꯤꯕꯅ ꯀꯔꯤꯒꯤꯅꯣ? ꯇꯣꯜꯂꯕꯤ ꯅꯅꯥꯏꯗ ꯃꯁꯤꯒꯤ ꯑꯋꯥꯕꯁꯤꯗꯒꯤ ꯀꯣꯛꯆꯅꯕ ꯎꯄꯥꯏ ꯑꯃꯠꯇ ꯇꯥꯛꯄꯤꯌꯨ꯫" "ꯇꯥꯔꯣ ꯃꯍꯥꯔꯥꯅꯤ, ꯂꯨꯍꯨꯞꯁꯤ ꯑꯆꯝꯕ ꯃꯤꯑꯣꯏꯄꯣꯛ ꯑꯃꯅ ꯍꯦꯛ ꯎꯞꯄꯨꯕꯒ ꯂꯨꯍꯨꯞꯁꯤꯒꯤ ꯃꯇꯤꯛ ꯃꯌꯥꯏꯅ ꯍꯦꯟꯈꯤꯕꯅ ꯎꯞꯂꯨꯔꯤꯕ ꯃꯤꯗꯨ ꯁꯣꯏꯗꯅ ꯁꯤꯒꯅꯤ꯫ ꯂꯨꯍꯨꯞꯁꯤ ꯐꯠꯇ꯭ꯔꯕꯁꯤꯡꯕꯨ ꯃꯥꯡꯍꯟꯅꯕꯒꯤꯗꯃꯛ ꯂꯩꯌꯥꯝꯁꯤꯡꯅ ꯁꯥꯈꯤꯕꯅꯤ꯫ ꯃꯥꯂꯦꯝꯁꯤꯗ ꯂꯨꯍꯨꯞꯁꯤꯕꯨ ꯁꯤꯖꯤꯟꯅꯕ ꯉꯝꯒꯗꯧꯕ ꯃꯤꯑꯣꯏ ꯃꯇꯝ ꯃꯇꯝꯒꯤ ꯂꯥꯛꯈꯤꯒꯅꯤ꯫ ꯅꯍꯥꯛꯀꯤ ꯅꯄꯨꯔꯣꯏꯕ ꯃꯍꯥꯔꯥꯖ ꯃꯟꯖꯨꯄꯥꯜꯅ ꯂꯨꯍꯨꯞꯁꯤꯕꯨ ꯎꯞꯄꯗ ꯁꯤꯗ꯭ꯔꯤꯕꯗꯨ ꯃꯍꯥꯛ ꯑꯊꯣꯏꯕ ꯃꯄꯣꯛ ꯑꯣꯏꯕꯅ ꯁꯤꯗ꯭ꯔꯤꯕꯅꯤ꯫ ꯅꯍꯥꯛꯀꯤ ꯅꯆꯥꯁꯤꯡꯅ ꯁꯤꯔꯤꯕꯗꯨ ꯂꯨꯍꯨꯞꯁꯤꯒꯤ ꯁꯛꯇꯤꯅ ꯍꯦꯟꯈꯤꯕꯅꯅꯤ꯫ ꯑꯗꯨꯅ ꯃꯍꯥꯔꯥꯅꯤ, ꯀꯣꯅꯨꯡꯁꯤꯗ ꯂꯨꯍꯨꯞꯁꯤ ꯂꯦꯡꯗꯅ ꯂꯩꯍꯜꯂꯨ꯫ ꯅꯈꯣꯏꯅ ꯑꯇꯣꯞꯄ ꯃꯐꯝ ꯑꯃꯗ ꯀꯣꯅꯨꯡ ꯑꯃ ꯁꯥꯗꯨꯅ ꯅꯍꯥꯛꯀꯤ ꯅꯆꯥꯅꯤꯄꯥ ꯑꯇꯣꯝꯕꯕꯨ ꯅꯤꯡꯊꯧ ꯍꯥꯞꯄꯨ꯫ ꯁꯛꯇꯤ ꯂꯩꯔꯕ ꯂꯨꯍꯨꯞꯁꯤ ꯃꯐꯝꯁꯤꯗ ꯀꯣꯅꯨꯡꯒꯤ ꯊꯣꯡꯁꯤꯡꯁꯤ ꯊꯤꯡꯖꯤꯟꯗꯨꯅ ꯊꯝꯃꯨ꯫ ꯐꯠꯇ꯭ꯔꯕ ꯀꯅꯥꯒꯨꯝꯕ ꯑꯃꯠꯇꯅ ꯂꯨꯍꯨꯞꯁꯤ ꯂꯧꯒꯦ ꯈꯟꯗꯨꯅ ꯀꯣꯅꯨꯡꯁꯤꯗ ꯆꯪꯂꯛꯄ ꯉꯝꯂꯣꯏ꯫ ꯀꯣꯅꯨꯡꯒꯤ ꯑꯀꯣꯏꯕꯁꯤ ꯃꯁꯥ ꯃꯊꯟꯇ ꯃꯩ ꯍꯧꯔꯛꯀꯅꯤ꯫ ꯍꯌꯦꯡ ꯃꯇꯝ ꯆꯥꯔꯕ ꯀꯥꯟꯗ ꯂꯨꯍꯨꯞꯁꯤꯕꯨ ꯁꯤꯖꯤꯟꯅꯕ ꯉꯝꯕ ꯁꯣꯏꯗꯅ ꯂꯥꯛꯈꯤꯒꯅꯤ꯫ ꯃꯍꯥꯛ ꯍꯦꯛ ꯂꯥꯛꯄꯗ ꯅꯈꯣꯏꯅ ꯊꯤꯡꯂꯝꯂꯤꯕ ꯀꯣꯅꯨꯡꯒꯤ ꯊꯣꯡꯁꯤ ꯃꯊꯟꯇ ꯍꯥꯡꯂꯛꯀꯅꯤ꯫ ꯃꯍꯥꯛꯅ ꯅꯈꯣꯏꯒꯤ ꯂꯩꯕꯥꯛꯁꯤꯒꯤ ꯅꯤꯡꯊꯧ ꯁꯣꯏꯗꯅ ꯑꯣꯏꯔꯒꯅꯤ꯫ ꯏꯄꯥꯒꯤ ꯏꯕꯦꯝꯃ ꯃꯟꯖꯨ, ꯃꯁꯤꯅꯤ ꯑꯩꯈꯣꯏꯒꯤ ꯏꯕꯨꯙꯧꯁꯤꯡꯒꯤ ꯍꯧꯈꯤꯕ ꯋꯥꯔꯤꯁꯤꯡ꯫ ꯍꯧꯖꯤꯛꯇꯤ ꯏꯄꯥꯒꯤ ꯌꯦꯛꯅꯕ ꯌꯥꯝꯁꯤꯜꯂꯛꯂꯕꯅꯤꯅ ꯑꯩꯈꯣꯏꯒꯤ ꯏꯕꯨꯙꯧꯁꯤꯡꯒꯤ ꯍꯧꯈꯤꯕ ꯋꯥꯔꯤꯁꯤꯡꯁꯤ ꯏꯆꯥꯗ ꯈꯪꯍꯟꯗꯕ ꯌꯥꯗꯕꯅ ꯏꯄꯥꯅ ꯅꯐꯝꯗ ꯇꯥꯛꯂꯤꯕꯅꯤ꯫ ꯅꯨꯃꯤꯠ ꯈꯔꯅꯤ ꯍꯧꯈ꯭ꯔꯕꯒꯤ ꯇꯨꯡꯗ ꯃꯈꯥ ꯃꯥꯏꯀꯩꯗꯒꯤ ꯑꯩꯈꯣꯏꯒꯤ ꯏꯕꯨꯙꯧ ꯅꯤꯡꯊꯧꯔꯦꯜ ꯃꯟꯖꯨꯄꯥꯜꯅ ꯍꯥꯠꯈꯤꯕ ꯍꯤꯡꯆꯥꯕꯁꯤꯡꯒꯤ ꯆꯥꯔꯣꯜ ꯁꯨꯔꯣꯟꯁꯤꯡꯅ ꯕꯣꯙꯄꯨꯔ ꯂꯩꯕꯥꯛꯇ ꯂꯥꯟꯗꯥꯔꯛꯂꯒꯅꯤ ꯍꯥꯏꯕ ꯄꯥꯎ ꯇꯥꯔꯦ꯫ ꯄꯥꯕꯨꯡ ꯃꯍꯥꯔꯥꯖ ꯆꯤꯔꯪꯒꯥꯒꯤ ꯃꯇꯤꯛ ꯃꯒꯨꯟ ꯅꯣꯡꯃ ꯅꯣꯡꯃꯒꯤ ꯑꯁꯨꯝ ꯍꯦꯟꯒꯠꯂꯛꯄꯁꯤꯗ ꯍꯤꯡꯆꯥꯕꯁꯤꯡꯗꯨ ꯃꯈꯣꯏꯒꯤ ꯃꯕꯨꯙꯧꯁꯤꯡꯕꯨ ꯂꯥꯛꯆ ꯊꯤꯅ ꯍꯥꯠꯈꯤꯕ ꯃꯍꯥꯔꯥꯖ ꯃꯟꯖꯨꯄꯥꯜꯒꯤ ꯆꯥꯔꯣꯟ ꯁꯨꯔꯣꯟꯗ ꯂꯃꯟ ꯈꯨꯝꯅꯤꯡꯂꯝꯃꯤ꯫ ꯑꯩꯈꯣꯏꯒꯤ ꯂꯩꯕꯥꯛꯀ ꯊꯪꯅꯅ ꯂꯩꯔꯤꯕ ꯑꯄꯤꯛꯄ ꯂꯩꯕꯥꯛꯁꯤꯡꯒꯤ ꯅꯤꯡꯊꯧ ꯄꯨꯝꯅꯃꯛ ꯄꯥꯕꯨꯡ ꯃꯍꯥꯔꯥꯖꯀꯤ ꯃꯅꯥꯛꯇ ꯂꯥꯛꯇꯨꯅ ꯍꯤꯡꯆꯥꯕꯁꯤꯡꯕꯨ ꯀꯔꯝꯅ ꯊꯦꯡꯅꯁꯤꯒꯦ ꯍꯥꯏꯅ ꯋꯥ ꯇꯥꯅꯖꯈꯤ꯫ ꯊꯪꯅꯕ ꯂꯩꯕꯥꯛꯀꯤ ꯅꯤꯡꯊꯧꯁꯤꯡꯅ ꯂꯥꯛꯄ ꯎꯕꯗ ꯄꯥꯕꯨꯡ ꯃꯍꯥꯔꯥꯖ ꯌꯥꯝꯅ ꯍꯔꯥꯎꯖꯅ ꯑꯁꯨꯝꯅ ꯍꯥꯏꯈꯤ, "ꯃꯔꯨꯞ ꯃꯄꯥꯡ ꯑꯣꯏꯔꯕ ꯑꯩꯒꯤ ꯅꯨꯡꯁꯤꯔꯕ ꯊꯪꯅꯕ ꯂꯩꯕꯥꯛꯀꯤ ꯅꯤꯡꯊꯧꯁꯤꯡꯅ ꯑꯩꯒꯤ ꯆꯤꯔꯕ ꯑꯋꯥꯕ ꯃꯇꯝꯁꯤꯗ ꯂꯦꯡꯕꯤꯔꯛꯄꯁꯤ ꯑꯩꯍꯥꯛ ꯑꯁꯨꯛꯀꯤ ꯃꯇꯤꯛ ꯑꯩꯒꯤ ꯊꯃꯣꯏꯗ ꯆꯥꯎꯊꯣꯛꯆꯕ ꯐꯥꯎꯏ꯫ ꯀꯟ ꯊꯧꯔꯕ ꯅꯈꯣꯏ ꯃꯌꯥꯝꯅ ꯑꯩꯒꯤꯗꯃꯛ ꯃꯇꯦꯡ ꯄꯥꯡꯕꯤꯔꯕꯗ ꯍꯤꯡꯆꯥꯕ ꯃꯈꯣꯏꯅ ꯀꯔꯤꯕꯨ ꯇꯧꯕ ꯉꯝꯖꯒꯅꯤ? ꯑꯗꯨꯕꯨ ꯃꯔꯨꯞꯁꯤꯡꯅ ꯀꯔꯤ ꯀꯔꯝ ꯇꯧꯁꯤꯒꯦ ꯍꯥꯏꯕꯗꯨ ꯏꯐꯝꯗ ꯇꯥꯛꯄꯤꯌꯨ꯫" ꯅꯤꯡꯊꯧ ꯑꯃꯅ ꯍꯥꯏꯔꯛꯈꯤ, "ꯃꯍꯥꯔꯥꯖ, ꯑꯩꯈꯣꯏ ꯄꯨꯝꯅꯃꯛ ꯃꯍꯥꯔꯥꯖꯀꯤ ꯂꯃꯟ ꯇꯣꯟꯗꯨꯅ ꯍꯤꯡꯂꯤꯕ ꯉꯥꯛꯇꯅꯤ꯫ ꯉꯁꯤꯗꯒꯤ ꯍꯧꯅ ꯑꯩꯈꯣꯏꯒꯤ ꯈꯣꯡꯃꯤ ꯂꯥꯟꯃꯤ ꯄꯨꯝꯅꯃꯛ ꯄꯨꯔꯛꯇꯨꯅ ꯃꯍꯥꯔꯥꯖꯀꯤ ꯂꯩꯕꯥꯛꯇ ꯂꯥꯛꯆꯔꯒꯦ꯫ ꯑꯩꯈꯣꯏꯅ ꯏꯔꯣꯝꯗꯣꯝ ꯏꯅꯤꯡꯇꯝꯅ ꯍꯤꯡꯕ ꯉꯝꯖꯔꯤꯕꯁꯤ ꯃꯍꯥꯔꯥꯖꯀꯤ ꯅꯇꯦꯡꯗꯒꯤꯅꯤ꯫ ꯃꯍꯥꯔꯥꯖꯒꯤꯗꯃꯛ ꯑꯩꯈꯣꯏꯒꯤ ꯊꯋꯥꯏ ꯊꯥꯗꯣꯛꯂꯕꯁꯨ ꯀꯔꯤꯁꯨ ꯆꯤꯡꯅꯕ ꯂꯩꯖꯗꯦ꯫" ꯑꯁꯨꯝ ꯍꯥꯏꯅ ꯊꯪꯅꯕ ꯂꯩꯕꯥꯛꯀꯤ ꯅꯤꯡꯊꯧꯁꯤꯡꯅ ꯃꯥꯒꯤ ꯃꯥꯒꯤ ꯈꯣꯡꯃꯤ ꯂꯥꯟꯃꯤ ꯂꯧꯅꯔꯨꯗꯨꯅ ꯍꯤꯡꯆꯥꯕ ꯃꯌꯥꯝꯒ ꯂꯥꯟꯊꯦꯡꯅꯅꯕ ꯁꯦꯝ ꯁꯥꯔꯦ꯫ ꯅꯨꯃꯤꯠ ꯈꯔꯅꯤꯒꯤ ꯇꯨꯡꯗ ꯑꯀꯤꯕ ꯐꯪꯅ ꯃꯁꯤꯡ ꯌꯥꯝꯈ꯭ꯔꯕ ꯍꯤꯡꯆꯥꯕ ꯀꯌꯥ ꯑꯩꯈꯣꯏꯒꯤ ꯂꯩꯕꯥꯛꯇ ꯂꯥꯟ ꯇꯥꯔꯛꯂꯦ꯫ ꯄꯥꯕꯨꯡ ꯃꯍꯥꯔꯥꯖꯀꯤ ꯃꯔꯨꯞ ꯅꯤꯡꯊꯧꯁꯤꯡ ꯑꯌꯥꯝꯕ ꯂꯥꯟꯐꯝꯗꯨꯗ ꯁꯤꯔꯦ꯫ ꯃꯌꯥꯝꯅ ꯂꯥꯟ ꯁꯣꯛꯅꯔꯤꯉꯩꯒꯤ ꯃꯇꯝꯗꯨꯗ ꯃꯥꯏꯊꯤꯔꯅꯤ ꯈꯪꯂꯕ ꯄꯥꯕꯨꯡ ꯃꯍꯥꯔꯥꯖ ꯂꯥꯟꯐꯝꯗꯒꯤ ꯀꯣꯅꯨꯡꯗ ꯊꯨꯅ ꯂꯥꯛꯇꯨꯅ ꯑꯩꯉꯣꯟꯗ ꯇꯥꯛꯄꯤꯈꯤ, "ꯏꯄꯥꯒꯤ ꯏꯕꯦꯝꯃ ꯃꯥꯟꯖꯨ, ꯂꯥꯟꯐꯝꯁꯤ ꯏꯄꯥꯅ ꯃꯥꯏ ꯄꯥꯛꯀꯅꯤ ꯍꯥꯏꯕꯒꯤ ꯑꯥꯁꯥ ꯎꯔꯛꯇ꯭ꯔꯤ꯫ ꯏꯄꯥꯅ ꯍꯥꯏꯔꯤꯕꯁꯤ ꯃꯨꯟꯅ ꯇꯥꯎ꯫ ꯏꯄꯥꯅ ꯃꯥꯏꯊꯤꯔꯕꯗꯤ ꯑꯩꯈꯣꯏ ꯄꯨꯝꯅꯃꯛ ꯍꯤꯡꯆꯥꯕꯁꯤꯡꯒꯤ ꯃꯈꯨꯠꯇ ꯁꯤꯔꯒꯅꯤ꯫ ꯍꯤꯡꯍꯧꯕ ꯈꯔꯗꯨꯅ ꯃꯈꯣꯏꯒꯤ ꯃꯤꯅꯥꯏ ꯑꯣꯏꯗꯨꯅ ꯂꯦꯜꯂꯒꯅꯤ꯫ ꯑꯗꯨꯅ ꯏꯄꯥꯒꯤ ꯏꯕꯦꯝꯃ, ꯌꯥꯝꯅ ꯊꯨꯅꯃꯛ ꯅꯃꯥ ꯃꯍꯥꯔꯥꯅꯤ ꯑꯃꯗꯤ ꯀꯣꯅꯨꯡꯁꯤꯗ ꯂꯩꯔꯤꯕ ꯅꯨꯄꯤ ꯑꯉꯥꯡꯁꯤꯡꯒ ꯂꯣꯏꯅꯅ ꯁꯃꯨꯗ꯭ꯔ ꯃꯄꯥꯟꯗ ꯂꯩꯔꯤꯕ ꯑꯆꯧꯕ ꯍꯤ ꯑꯃ ꯈꯟꯗꯨꯅ ꯁꯃꯨꯗ꯭ꯔꯁꯤ ꯂꯥꯟꯗꯨꯅ ꯆꯠꯈ꯭ꯔꯣ꯫ ꯍꯤꯗꯨ ꯍꯣꯟꯅꯕ ꯅꯅꯥꯏ ꯈꯔꯁꯨ ꯄꯨꯈꯣ꯫" ꯏꯃꯥ ꯃꯍꯥꯔꯥꯅꯤ ꯑꯃꯗꯤ ꯑꯩꯍꯥꯛ ꯌꯥꯝꯅ ꯀꯞꯆꯈꯤ꯫ ꯑꯗꯨꯕꯨ ꯄꯥꯕꯨꯡ ꯃꯍꯥꯔꯥꯖꯅ ꯌꯥꯝꯅ ꯊꯨꯅꯃꯛ ꯆꯠꯈꯤꯅꯕ ꯀꯟꯅ ꯍꯥꯏꯔꯕꯗ ꯑꯩꯈꯣꯏ ꯀꯣꯅꯨꯡ ꯊꯥꯗꯣꯛꯄ ꯇꯥꯈꯤ꯫ ꯑꯩꯈꯣꯏ ꯍꯤ ꯍꯣꯟꯅꯕ ꯍꯤꯔꯣꯏ ꯈꯔ ꯄꯨꯔꯗꯨꯅ ꯄꯥꯛꯂꯕ ꯁꯃꯨꯗ꯭ꯔꯗ ꯃꯥꯏꯀꯩ ꯈꯪꯗꯅ ꯍꯣꯜꯂꯛꯈꯤ꯫ ꯅꯨꯃꯤꯠ ꯈꯔꯅꯤ ꯁꯃꯨꯗ꯭ꯔꯗ ꯂꯥꯛꯂꯕꯒꯤ ꯇꯨꯡꯗ ꯅꯣꯡꯃ ꯅꯨꯃꯤꯗꯥꯡ ꯋꯥꯏꯔꯝ ꯑꯃ ꯑꯈꯥꯛ ꯑꯔꯥꯎꯒ ꯂꯣꯏꯅꯅ ꯑꯀꯟꯕ ꯅꯣꯡꯂꯩ ꯅꯨꯡꯁꯤꯠ ꯑꯃ ꯃꯥꯌꯣꯛꯅꯈꯤ꯫ ꯑꯩꯈꯣꯏꯒꯤ ꯆꯥꯎꯔꯕ ꯍꯤꯗꯨ ꯑꯀꯟꯕ ꯅꯨꯡꯁꯤꯠꯇꯨꯅ ꯃꯊꯛ ꯃꯈꯥ ꯑꯣꯟꯊꯣꯛꯈ꯭ꯔꯦ꯫ ꯑꯩꯈꯣꯏ ꯄꯨꯝꯅꯃꯛ ꯏꯊꯛ ꯏꯄꯣꯝꯗꯨꯗ ꯏꯔꯥꯛꯅꯔꯦ꯫ ꯉꯥꯏꯍꯥꯛꯀꯤ ꯇꯨꯡꯗ ꯑꯩꯍꯥꯛ ꯒ꯭ꯌꯥꯟ ꯃꯥꯡꯈꯤ꯫ ꯏꯃꯥ, ꯑꯩꯍꯥꯛꯅ ꯒ꯭ꯌꯥꯟ ꯂꯥꯛꯄꯗꯗꯤ ꯅꯍꯥꯛꯀꯤ ꯅꯆꯥꯅꯤꯄꯥꯅ ꯑꯩꯕꯨ ꯀꯧꯗꯨꯅ ꯂꯩꯔꯝꯈꯤ꯫ ꯃꯁꯤꯅꯤ ꯑꯩꯒꯤ ꯍꯧꯈꯤꯕ ꯋꯥꯔꯤ ꯍꯥꯏꯔꯒ ꯔꯥꯖꯀꯨꯃꯥꯔꯤ ꯃꯟꯖꯨ ꯃꯩꯅꯥꯛꯇꯨꯗ ꯐꯝꯗꯨꯅ ꯃꯃꯤꯠꯇꯒꯤ ꯑꯔꯛꯄ ꯂꯩꯇꯅ ꯄꯤꯔꯥꯡ ꯁꯤꯟꯊꯔꯛꯈꯤ꯫ ꯔꯥꯖꯀꯨꯃꯥꯔꯤ ꯃꯟꯖꯨꯒꯤ ꯋꯥꯔꯤ ꯇꯥꯕꯗ ꯒꯥꯎꯇꯝꯒꯤ ꯊꯃꯣꯏ ꯄꯨꯕ ꯉꯝꯖꯈꯤꯗꯦ꯫ ꯒꯥꯎꯇꯝꯒꯤ ꯃꯃꯥꯁꯨ ꯀꯞꯅꯤꯡꯕ ꯐꯥꯎꯔꯛꯂꯗꯨꯅ ꯀꯞꯂꯒ ꯍꯥꯏꯔꯛꯈꯤ, ꯏꯕꯦꯝꯃ ꯔꯥꯖꯀꯨꯃꯥꯔꯤ, ꯏꯃꯥꯁꯨ ꯏꯆꯥꯒꯤ ꯋꯥꯔꯤꯁꯤ ꯇꯥꯕꯗ ꯄꯤꯁꯦ ꯊꯤꯡꯕ ꯉꯝꯗꯦ꯫ ꯑꯗꯨꯕꯨ ꯑꯩꯈꯣꯏ ꯄꯨꯝꯅꯃꯛ ꯅꯣꯡꯃꯗꯤ ꯁꯤꯔꯒꯗꯧꯕ ꯉꯥꯛꯇꯅꯤ꯫ ꯏꯆꯥꯒꯤ ꯄꯨꯛꯅꯤꯡꯗꯨ ꯈꯔ ꯐꯥꯖꯤꯜꯂꯨ꯫ ꯍꯧꯖꯤꯛꯇꯤ ꯏꯆꯥꯒꯤꯗꯃꯛ ꯑꯩꯈꯣꯏ ꯂꯩꯔꯕꯁꯤꯗꯤ ꯏꯆꯥꯒꯤ ꯀꯔꯤ ꯋꯥꯠꯀꯅꯤ? ꯏꯃꯥꯁꯨ ꯆꯥꯛꯁꯤ ꯂꯣꯏꯁꯤꯜꯂꯛꯂꯦ, ꯆꯥꯛ ꯆꯥꯅꯕ ꯇꯧꯔꯁꯤ ꯍꯥꯏꯗꯨꯅ ꯃꯟꯖꯨꯕꯨ ꯊꯦꯝꯖꯤꯟꯕꯤꯈꯤ꯫ ꯅꯣꯡꯉꯥꯜꯂꯕꯗ ꯔꯥꯖꯀꯨꯃꯥꯔꯤ ꯃꯟꯖꯨ ꯒꯧꯇꯝ ꯑꯃꯗꯤ ꯃꯃꯥꯕꯨ ꯌꯦꯡꯂꯗꯨꯅ ꯍꯥꯏꯖꯔꯛꯈꯤ, "ꯏꯃꯥ, ꯑꯩꯍꯥꯛꯅ ꯉꯔꯥꯡ ꯒ꯭ꯌꯥꯟ ꯃꯥꯡꯗꯨꯅ ꯂꯩꯔꯝꯕ ꯁꯃꯨꯗ꯭ꯔ ꯈꯣꯡꯕꯥꯟꯗꯨꯗ ꯑꯩꯍꯥꯛ ꯆꯠꯆꯅꯤꯡꯏ꯫ ꯃꯐꯝꯗꯨꯗ ꯆꯠꯆꯔꯨꯒꯦ ꯍꯥꯏꯕꯕꯨ ꯏꯃꯥꯅ ꯀꯔꯤ ꯍꯥꯏꯕꯤꯅꯤꯡꯂꯤꯕ?" "ꯏꯃꯥꯒꯤ ꯏꯕꯦꯝꯃ ꯔꯥꯖꯀꯨꯃꯥꯔꯤ, ꯏꯆꯥꯒꯤ ꯊꯃꯣꯏꯗ ꯑꯋꯥ ꯆꯩꯅꯥ ꯅꯪꯂꯤꯕꯗꯨ ꯏꯃꯥꯁꯨ ꯈꯪꯏ꯫ ꯏꯆꯥꯅ ꯃꯐꯝꯗꯨꯗ ꯆꯠꯄꯗ ꯏꯃꯥꯅ ꯀꯔꯤꯕꯨ ꯍꯥꯏꯔꯨꯒꯅꯤ? ꯆꯠꯆꯔꯨꯔꯣ, ꯆꯠꯆꯔꯨꯔꯣ꯫ ꯏꯃꯥꯒꯤ ꯏꯕꯨꯡꯉꯣ ꯒꯧꯇꯝ, ꯅꯍꯥꯛꯅ ꯔꯥꯖꯀꯨꯃꯥꯔꯤꯕꯨ ꯃꯐꯝꯗꯨꯗ ꯄꯨꯕꯤꯔꯨꯔꯣ꯫" ꯒꯧꯇꯝ ꯔꯥꯖꯀꯨꯃꯥꯔꯤ ꯃꯟꯖꯨꯕꯨ ꯄꯨꯔꯗꯨꯅ ꯁꯃꯨꯗ꯭ꯔ ꯈꯣꯡꯕꯥꯟꯗꯨ ꯇꯝꯅ ꯂꯥꯛꯂꯤ꯫ ꯉꯉꯥꯟꯅꯕ ꯅꯨꯃꯤꯠꯀꯤ ꯃꯉꯥꯜꯅ ꯄꯥꯛꯂꯕ ꯁꯃꯨꯗ꯭ꯔꯒꯤ ꯏꯄꯥꯛꯇꯨꯗ ꯌꯩꯕꯗ, ꯂꯥꯏꯖꯁꯤꯡꯗꯨ ꯍꯔꯥꯎꯖꯕꯒꯤ ꯃꯑꯣꯡꯗ ꯇꯥꯟꯊꯥ ꯅꯥꯏꯅ ꯏꯊꯛ ꯏꯄꯣꯝ ꯀꯥꯔꯤ꯫ ꯆꯤꯛꯂꯕ ꯃꯐꯝꯗꯨ ꯀꯥꯔꯛꯂꯤꯕ ꯏꯊꯛ ꯏꯄꯣꯝꯒꯤ ꯁꯥꯐꯨꯅ ꯈꯨꯡꯒꯪꯗꯨꯒꯤ ꯂꯩꯔꯥꯏꯗꯨꯗ ꯐꯨꯕꯗ, ꯄꯨꯛꯅꯤꯡꯗ ꯈꯥꯝꯕ ꯉꯝꯖꯗ꯭ꯔꯕ ꯆꯩꯅꯥ ꯑꯃꯅ ꯔꯥꯖꯀꯨꯃꯥꯔꯤ ꯃꯟꯖꯨꯒꯤ ꯊꯃꯣꯏꯕꯨ ꯑꯣꯠꯂꯔꯤ꯫ ꯑꯌꯨꯛ ꯑꯉꯟꯕꯒꯤ ꯏꯪꯅ ꯍꯨꯝꯂꯛꯂꯤꯕ ꯃꯂꯪꯒꯤ ꯁꯣꯝꯅ ꯔꯥꯖꯀꯨꯃꯥꯔꯤ ꯃꯟꯖꯨꯒꯤ ꯍꯛꯆꯥꯡꯗ ꯌꯩꯕꯗ, ꯃꯊꯃꯣꯏꯗꯨ ꯄꯨꯕ ꯉꯝꯖꯗꯅ ꯃꯤꯠꯂꯨꯗꯒꯤ ꯄꯤꯔꯥꯡ ꯂꯦꯞꯇꯅ ꯁꯤꯟꯊꯔꯛꯂꯤ꯫ ꯁꯃꯨꯗ꯭ꯔ ꯃꯄꯥꯟꯗꯨꯗ ꯒꯧꯇꯝꯒ ꯂꯣꯏꯅꯅ ꯂꯦꯞꯇꯨꯅ ꯄꯥꯛꯂꯕ ꯏꯄꯥꯛꯇꯨꯗ ꯄꯨꯛꯅꯤꯡ ꯅꯨꯡꯁꯤꯅ ꯃꯄꯥ ꯏꯕꯨꯡꯉꯣ ꯃꯍꯥꯔꯥꯖ ꯑꯃꯗꯤ ꯃꯍꯥꯛꯀꯤ ꯄ꯭ꯔꯖꯥꯁꯤꯡꯅ ꯀꯔꯝ ꯇꯧꯔꯝꯒꯗꯧꯕ? ꯃꯃꯥ ꯏꯕꯦꯝꯃ ꯃꯍꯥꯔꯥꯅꯤ ꯑꯃꯗꯤ ꯃꯈꯣꯏꯒꯤ ꯈꯣꯡꯂꯣꯏ ꯄꯨꯝꯅꯃꯛꯅ ꯑꯀꯟꯕ ꯅꯨꯡꯁꯤꯠꯇꯨꯅ ꯃꯔꯝ ꯑꯣꯏꯔꯒ ꯁꯃꯨꯗ꯭ꯔ ꯏꯔꯣꯟꯅꯨꯡꯗ ꯊꯋꯥꯏ ꯊꯥꯈꯤꯕꯗꯨ ꯈꯜꯂꯨꯔꯒ ꯃꯤꯠꯂꯨꯗꯒꯤ ꯄꯤꯔꯥꯡ ꯍꯦꯟꯅ ꯁꯤꯟꯊꯔꯛꯂꯤ꯫ ꯔꯥꯖꯀꯨꯃꯥꯔꯤꯒꯤ ꯑꯋꯥꯕ ꯃꯇꯧꯗꯨ ꯎꯔꯒ ꯒꯧꯇꯝꯒꯤ ꯊꯃꯣꯏꯁꯨ ꯃꯥꯒꯤ ꯃꯐꯝꯗ ꯊꯣꯛꯂꯔꯕ ꯑꯋꯥꯕ ꯑꯃꯒꯨꯝ ꯐꯥꯎꯔꯤ꯫ ꯒꯧꯇꯝ ꯔꯥꯖꯀꯨꯃꯥꯔꯤꯕꯨ ꯌꯦꯡꯂꯒ ꯍꯥꯏꯔꯛꯈꯤ, "ꯔꯥꯖꯀꯨꯃꯥꯔꯤ, ꯅꯍꯥꯛꯀꯤ ꯋꯥꯔꯤ ꯄꯨꯝꯅꯃꯛ ꯈꯪꯂꯨꯔꯕ ꯇꯨꯡꯁꯤꯗ ꯑꯩꯒꯤ ꯊꯃꯣꯏꯕꯨꯁꯨ ꯄꯨꯛꯅꯤꯡ ꯅꯨꯡꯁꯤꯕ ꯐꯥꯎꯔꯤ꯫ ꯑꯩꯍꯥꯛ ꯅꯪꯒꯤꯗꯃꯛ ꯅꯇꯦꯡ ꯌꯥꯝꯅ ꯄꯥꯡꯅꯤꯡꯂꯤ꯫ ꯑꯗꯨꯕꯨ ꯄꯥꯛꯂꯕ ꯁꯃꯨꯗ꯭ꯔꯒꯤ ꯏꯄꯥꯛꯁꯤ ꯀꯔꯝꯅꯕꯨ ꯂꯥꯟꯊꯣꯛꯇꯨꯅ ꯅꯪꯒꯤ ꯂꯩꯕꯥꯛ ꯌꯧꯕ ꯉꯝꯒꯅꯤ?" ꯒꯧꯇꯝ ꯃꯄꯨꯛꯅꯤꯡꯗꯨ ꯈꯪꯅꯨꯡ ꯅꯨꯡꯁꯤꯕ ꯐꯥꯎꯈꯤꯗꯨꯅ ꯄꯥꯛꯂꯕ ꯁꯃꯨꯗ꯭ꯔꯒꯤ ꯏꯄꯥꯛꯇꯨꯗ ꯍꯥꯏꯔꯛꯈꯤ, "ꯍꯦ ꯁꯃꯨꯗ꯭ꯔꯒꯤ ꯄꯥꯛꯂꯕ ꯏꯄꯥꯛ, ꯀꯜꯂꯕ ꯏꯊꯛ ꯏꯄꯣꯝ, ꯅꯍꯥꯛꯄꯨ ꯑꯩꯅ ꯂꯥꯟꯊꯣꯛꯆꯕ ꯉꯝꯂꯕꯗꯤ, ꯍꯤꯡꯆꯥꯕ ꯍꯥꯏꯕꯗꯨ ꯑꯃꯨꯛꯇꯪ ꯎꯖꯕ ꯐꯪꯂꯕꯗꯤ, ꯑꯩꯒꯤ ꯊꯃꯣꯏꯗ ꯄꯨꯛꯅꯤꯡ ꯅꯨꯡꯁꯤꯕ ꯐꯥꯎꯔꯤꯕꯁꯤ ꯀꯣꯛꯄ ꯉꯝꯂꯝꯒꯗꯧꯕꯅꯤ꯫" ꯒꯧꯇꯝꯒꯤ ꯋꯥꯍꯩꯗꯨ ꯇꯥꯔꯒ ꯔꯥꯖꯀꯨꯃꯥꯔꯤ ꯃꯟꯖꯨ ꯇꯥꯔꯛꯂꯤꯕ ꯄꯤꯔꯥꯡꯁꯤꯡꯗꯨ ꯇꯩꯊꯣꯛꯂꯒ ꯒꯧꯇꯝꯕꯨ ꯃꯨꯟꯅ ꯌꯦꯡꯖꯔꯛꯈꯤ꯫ ꯋꯥꯍꯩꯁꯤꯡꯗꯨꯅ ꯔꯥꯖꯀꯨꯃꯥꯔꯤꯒꯤ ꯊꯃꯣꯏꯗ ꯍꯤꯡꯕ ꯉꯝꯅꯕꯒꯤ ꯊꯧꯅꯥ ꯑꯃꯗꯤ ꯂꯥꯛꯂꯤ꯫ ꯒꯧꯇꯝꯁꯨ ꯔꯥꯖꯀꯨꯃꯥꯔꯤꯅ ꯌꯦꯡꯂꯛꯄꯗꯨꯗ ꯔꯥꯖꯀꯨꯃꯥꯔꯤꯗ ꯌꯦꯡꯂꯨꯔꯤ꯫ ꯑꯅꯤꯃꯛ ꯃꯤꯆꯥꯟꯅꯈ꯭ꯔꯦ꯫ ꯃꯔꯣꯟ ꯊꯣꯛꯇ꯭ꯔꯕ ꯃꯤꯠꯁꯤꯡꯗꯨꯅ ꯆꯟꯅꯔꯤꯕ ꯄꯥꯈꯣꯡ ꯊꯃꯣꯏ ꯑꯅꯤꯗꯨꯅꯗꯤ ꯈꯪꯅꯔꯤ꯫ ꯄꯥꯛ ꯍꯦꯛ ꯂꯥꯏꯊꯣꯛꯅꯕ ꯉꯝꯅꯗꯅ ꯉꯥꯏꯍꯥꯛ ꯂꯩꯔꯕꯒꯤ ꯇꯨꯡꯗ ꯒꯧꯇꯝꯅ ꯍꯥꯏꯔꯛꯈꯤ, "ꯔꯥꯖꯀꯨꯃꯥꯔꯤ, ꯌꯨꯝꯗ ꯑꯃꯨꯛ ꯍꯟꯅꯕ ꯇꯧꯔꯁꯤ꯫" ꯔꯥꯖꯀꯨꯃꯥꯔꯤ ꯃꯟꯖꯨꯅꯁꯨ ꯒꯧꯇꯝꯅ ꯍꯥꯏꯔꯤꯕꯗꯨ ꯌꯥꯅꯤꯡꯕ ꯎꯠꯂꯕꯗ, ꯃꯈꯣꯏ ꯑꯅꯤꯃꯛ ꯋꯥ ꯏꯉꯥꯡ ꯉꯥꯡꯅꯗꯅ ꯒꯧꯇꯝꯒꯤ ꯇꯨꯡ ꯏꯟꯗꯨꯅ ꯃꯌꯨꯝꯗ ꯍꯜꯂꯛꯈꯤ꯫ ꯒꯧꯇꯝꯒꯤ ꯇꯨꯡ ꯏꯟꯗꯨꯅ ꯃꯁꯛ ꯃꯇꯧ ꯐꯖꯈ꯭ꯔꯕꯤ ꯅꯨꯄꯤ ꯑꯃꯅ ꯂꯥꯛꯂꯤꯕꯗꯨ ꯎꯕꯗ, ꯂꯝꯕꯤꯗ ꯊꯦꯡꯅꯕ ꯈꯨꯡꯒꯪꯒꯤ ꯃꯤꯑꯣꯏ ꯄꯨꯝꯕ ꯉꯛꯅꯈ꯭ꯔꯦ꯫ ꯑꯗꯨꯛ ꯆꯪꯈꯣꯟꯅ ꯐꯖꯈ꯭ꯔꯕꯤ, ꯃꯈꯣꯏꯅ ꯑꯃꯨꯛꯇꯁꯨ ꯈꯨꯟꯗꯨꯗ ꯎꯈꯤꯗ꯭ꯔꯤꯕꯤ ꯅꯨꯄꯤ ꯑꯃꯕꯨ ꯒꯧꯇꯝꯅ ꯄꯨꯗꯨꯅ ꯂꯥꯛꯄꯗꯨ ꯎꯔꯒ ꯈꯔꯅ ꯑꯁꯨꯝꯅ ꯉꯥꯡꯅꯕꯁꯨ ꯌꯥꯎꯔꯤ, "ꯑꯩꯈꯣꯏꯒꯤ ꯒꯧꯇꯝꯁꯤꯕꯨ ꯁꯔꯒꯒꯤ ꯖꯒꯣꯏ ꯁꯥꯕꯤ ꯑꯞꯁꯔꯥ ꯍꯥꯏꯕꯤꯗꯨ ꯊꯦꯡꯅꯔꯕ ꯖꯥꯠꯂꯥ? ꯀꯔꯤꯅꯣ, ꯑꯁꯦꯡꯕ ꯑꯃꯗꯤ ꯈꯪꯗꯣꯛꯇꯕ ꯌꯥꯗꯦ" ꯉꯥꯡꯅꯗꯨꯅ ꯃꯈꯣꯏꯅ ꯆꯠꯂꯤꯕꯗꯨꯒꯤ ꯃꯇꯨꯡꯗ ꯃꯈꯣꯏꯁꯤꯡꯗꯨ ꯏꯟꯅꯔꯛꯂꯦ꯫ ꯒꯧꯇꯝ ꯑꯃꯗꯤ ꯃꯟꯖꯨꯅ ꯃꯌꯨꯝ ꯌꯧꯔꯗꯨꯅ ꯃꯃꯥꯒꯤ ꯅꯥꯛꯇ ꯍꯦꯛ ꯆꯪꯕꯒ, ꯏꯟꯅꯔꯛꯂꯤꯕ ꯈꯨꯟꯒꯤ ꯃꯤꯑꯣꯏꯁꯤꯡꯗꯨꯁꯨ ꯃꯈꯣꯏꯒꯤ ꯃꯅꯥꯛꯇ ꯆꯪꯁꯤꯜꯂꯛꯂꯦ꯫ ꯃꯈꯣꯏꯅ ꯍꯪꯂꯛꯈꯤ, "ꯏꯕꯨꯡꯉꯣ ꯒꯧꯇꯝ, ꯅꯍꯥꯛꯀ ꯂꯣꯏꯅꯅ ꯆꯠꯃꯤꯟꯅꯗꯨꯅ ꯂꯥꯛꯂꯤꯕꯤ ꯃꯍꯥꯛꯁꯤꯕꯨ ꯀꯅꯥꯅꯣ? ꯑꯩꯈꯣꯏꯒꯤ ꯈꯨꯟꯁꯤꯗ ꯅꯣꯡꯃꯇꯁꯨ ꯃꯥꯕꯨ ꯎꯈꯤꯗ꯭ꯔꯤ꯫ ꯃꯥꯒꯤ ꯃꯁꯛ ꯃꯇꯧꯁꯤ ꯎꯕꯗ ꯃꯍꯥꯛ ꯑꯆꯝꯕ ꯅꯨꯄꯤ ꯑꯃꯗꯤ ꯅꯠꯇꯦ꯫ ꯑꯁꯨꯝ ꯈꯟꯗꯨꯅ ꯑꯩꯈꯣꯏ ꯈꯪꯅꯤꯡꯗꯨꯅ ꯅꯈꯣꯏꯒꯤ ꯅꯇꯨꯡ ꯏꯟꯅꯔꯛꯂꯤꯕꯅꯤ꯫" ꯃꯇꯝꯗꯨꯗ ꯒꯧꯇꯝꯒꯤ ꯃꯃꯥꯅ ꯍꯥꯏꯔꯛꯈꯤ, "ꯆꯨꯝꯃꯤ, ꯃꯌꯥꯝꯅ ꯍꯥꯏꯕꯤꯔꯤꯕꯗꯨ꯫ ꯏꯅꯥꯛꯇ ꯂꯩꯔꯤꯕꯤ ꯏꯆꯥꯅꯨꯄꯤꯁꯤ ꯁꯃꯨꯗ꯭ꯔ ꯋꯥꯡꯃꯗ ꯂꯩꯕ ꯕꯣꯙꯄꯨꯔ ꯀꯧꯕ ꯂꯩꯕꯥꯛꯇꯨꯒꯤ ꯔꯥꯖꯀꯨꯃꯥꯔꯤ ꯃꯟꯖꯨꯅꯤ꯫ ꯃꯈꯣꯏꯒꯤ ꯂꯩꯕꯥꯛꯇꯨ ꯍꯧꯖꯤꯛ ꯍꯤꯡꯆꯥꯕ ꯃꯌꯥꯝꯅ ꯂꯥꯟꯗꯥꯔꯛꯄꯗꯒꯤ ꯃꯄꯥꯕꯨꯡ ꯃꯍꯥꯔꯥꯖ ꯆꯤꯔꯪꯒꯥꯅ ꯑꯀꯟꯕ ꯂꯥꯟ ꯁꯣꯛꯅꯍꯧꯔꯤ꯫ ꯃꯃꯥ ꯏꯕꯦꯝꯃ ꯃꯍꯥꯔꯥꯅꯤ ꯑꯃꯗꯤ ꯀꯣꯅꯨꯡꯒꯤ ꯅꯨꯄꯤ ꯑꯉꯥꯡ ꯈꯔꯒ ꯂꯣꯏꯅꯅ ꯔꯥꯖꯀꯨꯃꯥꯔꯤꯁꯤ ꯃꯄꯥꯕꯨꯡ ꯃꯍꯥꯔꯥꯖꯅ ꯁꯥꯐꯒꯗꯕ ꯃꯐꯝ ꯑꯃꯗ ꯂꯩꯔꯨꯅꯕ ꯇꯥꯛꯄꯤꯕꯗꯒꯤ ꯑꯆꯧꯕ ꯍꯤ ꯑꯃꯗ ꯄꯥꯛꯂꯕ ꯁꯃꯨꯗ꯭ꯔꯁꯤꯗ ꯂꯥꯛꯈꯤꯕꯅꯤ꯫ ꯑꯗꯨꯕꯨ ꯉꯔꯥꯡꯒꯤ ꯑꯀꯟꯕ ꯅꯣꯡꯂꯩ ꯅꯨꯡꯁꯤꯠꯇꯨꯅ ꯃꯔꯝ ꯑꯣꯏꯔꯒ ꯍꯤꯗꯨ ꯀꯥꯏꯈꯤꯕꯗꯒꯤ ꯔꯥꯖꯀꯨꯃꯥꯔꯤꯁꯤ ꯅꯠꯇꯅ ꯑꯇꯩꯗꯤ ꯂꯥꯏꯕꯛ ꯊꯤꯕ ꯑꯣꯏꯈ꯭ꯔꯦ꯫ ꯑꯩꯒꯤ ꯏꯆꯥꯅꯤꯄꯥ ꯒꯧꯇꯝꯅ ꯒꯨꯔꯨꯒꯤ ꯁꯪꯒꯥꯏꯗꯒꯤ ꯍꯜꯂꯛꯄꯗ ꯏꯆꯥꯅꯨꯄꯤꯁꯤ ꯑꯀꯟꯕ ꯏꯔꯩꯅ ꯁꯃꯨꯗ꯭ꯔ ꯈꯣꯡꯕꯥꯟꯗ ꯆꯦꯟꯒꯠꯇꯨꯅ ꯂꯩꯔꯝꯕꯗꯒꯤ ꯃꯍꯥꯛꯄꯨ ꯑꯩꯈꯣꯏꯒꯤꯁꯤꯗ ꯏꯆꯥꯅꯤꯄꯥꯅ ꯄꯨꯖꯔꯛꯄꯅꯤ꯫ ꯍꯧꯖꯤꯛꯇꯤ ꯏꯆꯥꯅꯨꯄꯤꯁꯤꯒꯤ ꯃꯊ꯭ꯋꯥꯏ ꯅꯨꯡꯉꯥꯏꯅꯕ ꯍꯣꯠꯅꯖꯕꯅ ꯏꯃꯥ ꯏꯆꯥꯒꯤ ꯂꯥꯏꯅꯤꯡ ꯑꯣꯏꯖꯔꯒꯦ ꯈꯟꯖꯔꯦ꯫ ꯃꯁꯤꯗ ꯈꯨꯟꯁꯤꯒꯤ ꯄꯨꯛꯆꯦꯜ ꯆꯥꯎꯔꯕ ꯅꯈꯣꯏꯅ ꯃꯍꯥꯛꯀꯤꯗꯃꯛ ꯏꯃꯥ ꯏꯆꯥꯅ ꯃꯇꯦꯡ ꯄꯥꯡꯖꯕꯗ ꯑꯌꯥꯕ ꯄꯤꯕꯤꯌꯨ꯫" ꯒꯧꯇꯝꯒꯤ ꯃꯃꯥꯒꯤ ꯋꯥꯐꯝꯗꯨ ꯇꯥꯔꯒ ꯈꯨꯟꯗꯨꯒꯤ ꯃꯤꯑꯣꯏꯁꯤꯡꯗꯨꯅ ꯍꯥꯏꯔꯛꯈꯤ, "ꯋꯥꯐꯝꯁꯤꯗ ꯀꯔꯤꯒꯤꯗꯃꯛ ꯑꯩꯈꯣꯏꯅ ꯑꯊꯤꯡꯕ ꯄꯤꯒꯗꯧꯔꯤꯕꯅꯣ? ꯑꯩꯈꯣꯏꯗꯤ ꯆꯨꯝꯅꯈꯛꯀꯤ ꯑꯃꯨꯛꯇ ꯎꯈꯤꯗ꯭ꯔꯤꯕꯤ ꯅꯨꯄꯤ ꯑꯃꯈꯛ ꯎꯕꯗꯨꯗ ꯀꯅꯥꯅꯣ ꯀꯔꯤꯅꯣ ꯈꯪꯅꯤꯡꯕꯗꯒꯤ ꯍꯪꯂꯨꯁꯤ ꯈꯟꯗꯨꯅ ꯃꯐꯝꯁꯤꯗ ꯂꯥꯛꯈꯤꯕꯅꯤ꯫ ꯏꯕꯦꯝꯃ ꯔꯥꯖꯀꯨꯃꯥꯔꯤ, ꯅꯨꯡꯉꯥꯏꯇꯕ ꯋꯥꯈꯜ ꯊꯥꯗꯣꯛꯄꯤꯗꯨꯅ ꯂꯩꯕꯤꯔꯣ꯫ ꯑꯩꯈꯣꯏꯅ ꯄꯥꯡꯕ ꯉꯝꯕ ꯃꯇꯦꯡ ꯂꯥꯛꯂꯕꯗꯤ ꯔꯥꯖꯀꯨꯃꯥꯔꯤꯒꯤ ꯅꯇꯦꯡ ꯁꯣꯏꯗꯅ ꯑꯩꯈꯣꯏꯁꯨ ꯄꯥꯡꯖꯒꯅꯤ꯫" ꯑꯁꯨꯝ ꯍꯥꯏꯔꯝꯂꯒ ꯈꯨꯟꯗꯨꯒꯤ ꯃꯤꯑꯣꯏꯁꯤꯡꯗꯨ ꯆꯠꯅꯈ꯭ꯔꯦ꯫ ꯅꯨꯃꯤꯠ ꯈꯔꯅꯤ ꯍꯧꯖꯤꯟꯈ꯭ꯔꯦ꯫ ꯔꯥꯖꯀꯨꯃꯥꯔꯤ ꯃꯟꯖꯨ ꯃꯥꯒꯤ ꯑꯋꯥꯕ ꯋꯥꯈꯜ ꯈꯔ ꯈꯖꯤꯛ ꯐꯔꯛꯄꯒꯨꯝ ꯇꯧꯔꯛꯂꯤ꯫ ꯒꯧꯇꯝꯁꯨ ꯃꯥꯒꯤ ꯍꯥꯟꯅ ꯇꯧꯔꯝꯕ ꯊꯕꯛꯁꯤꯡ ꯀꯥꯏꯗꯅ ꯑꯗꯨꯝ ꯆꯠꯊꯔꯤ꯫ ꯑꯌꯨꯛꯀꯤ ꯃꯇꯝꯗ ꯈꯨꯟꯗꯨꯒꯤ ꯑꯍꯟꯁꯤꯡꯒ ꯂꯣꯏꯅꯅ ꯁꯃꯨꯗ꯭ꯔꯗ ꯉꯥ ꯐꯥꯕ ꯆꯠꯂꯤ꯫ ꯃꯥꯅ ꯍꯜꯂꯛꯄ ꯅꯨꯡꯇꯤ ꯅꯨꯃꯤꯠ ꯈꯨꯗꯤꯡꯒꯤ ꯔꯥꯖꯀꯨꯃꯥꯔꯤ ꯃꯟꯖꯨ ꯊꯣꯡꯒꯥꯜꯗ ꯒꯧꯇꯝꯕꯨ ꯉꯥꯏꯗꯨꯅ ꯍꯦꯛ ꯍꯦꯛ ꯂꯩꯖꯔꯝꯈꯤ꯫ ꯃꯟꯖꯨ ꯒꯧꯇꯝꯗ ꯀꯔꯤ ꯀꯧꯒꯗꯕꯅꯣ ꯍꯥꯏꯕ ꯈꯟꯐꯝ ꯈꯪꯖꯗꯦ꯫ ꯂꯦꯞꯇꯨꯅ ꯊꯣꯡꯒꯥꯜꯗ ꯒꯧꯇꯝꯕꯨ ꯉꯥꯏꯖꯔꯒ ꯒꯧꯇꯝꯕꯨ ꯍꯜꯂꯛꯄ ꯍꯦꯛ ꯎꯕꯒ ꯃꯣꯃꯣꯟꯇꯃꯛ ꯇꯧꯖꯩ, ꯋꯥꯗꯤ ꯉꯥꯡꯗꯦ꯫ ꯒꯧꯇꯝꯁꯨ "ꯑꯩ ꯍꯜꯂꯛꯂꯦ, ꯌꯨꯝꯗ ꯆꯪꯂꯁꯤ" ꯈꯛꯇꯅꯤ ꯍꯥꯏꯔꯤꯕ꯫ ꯃꯈꯥꯗꯤ ꯇꯥꯔꯨꯕ ꯉꯝꯗꯦ꯫ ꯃꯈꯣꯏ ꯑꯅꯤꯃꯛ ꯇꯨꯡꯊ ꯃꯥꯡꯊ ꯇꯧꯔꯗꯨꯅ ꯑꯗꯨꯝ ꯆꯪꯃꯤꯟꯅꯔꯛꯈꯤ꯫ ꯒꯧꯇꯝꯒꯤ ꯃꯃꯥꯒꯤ ꯃꯇꯦꯡ ꯔꯥꯖꯀꯨꯃꯥꯔꯤꯅ ꯄꯥꯡꯖꯔꯤ꯫ ꯃꯥꯅ ꯃꯇꯦꯡ ꯄꯥꯡꯖꯕꯗꯨ ꯎꯔꯒ ꯒꯧꯇꯝꯒꯤ ꯃꯃꯥ ꯃꯄꯨꯛꯅꯤꯡꯗ ꯍꯔꯥꯎꯖꯔꯤ꯫ ꯔꯥꯖꯀꯨꯃꯥꯔꯤ ꯃꯟꯖꯨ ꯃꯇꯝ ꯑꯌꯥꯝꯕꯗ ꯒꯧꯇꯝꯅ ꯑꯁꯪꯕ ꯃꯇꯝꯗ ꯁꯃꯨꯗ꯭ꯔ ꯈꯣꯡꯕꯥꯟꯗ ꯄꯨꯕꯤꯌꯨ ꯍꯥꯏꯖꯕꯗꯒꯤ ꯃꯥꯕꯨ ꯍꯦꯛ ꯍꯦꯛ ꯄꯨꯕꯤꯗꯨꯅ ꯆꯠꯂꯤ꯫ ꯃꯄꯥꯟ ꯅꯥꯏꯗ꯭ꯔꯕ ꯁꯃꯨꯗ꯭ꯔꯒꯤ ꯏꯊꯛ ꯏꯄꯣꯝꯁꯤꯡꯗꯨ ꯄꯨꯛꯅꯤꯡ ꯅꯨꯡꯁꯤꯅ ꯍꯦꯛ ꯍꯦꯛ ꯌꯦꯡꯖꯔꯝꯂꯒ ꯒꯧꯇꯝꯒ ꯂꯣꯏꯅꯅ ꯃꯌꯨꯝꯗ ꯑꯃꯨꯛ ꯍꯟꯃꯤꯟꯅꯔꯛꯈꯤ꯫ ꯃꯇꯥꯡ ꯑꯁ꯭ꯋꯥꯏꯗ ꯋꯥꯔꯤꯁꯤꯒꯤ ꯑꯍꯥꯟꯕ ꯁꯔꯨꯛ ꯂꯣꯏꯁꯤꯟꯖꯔꯦ꯫ ꯑꯅꯤꯁꯨꯕ ꯁꯔꯨꯛꯇ ꯃꯌꯥꯝꯒ ꯄꯨꯟꯅ ꯑꯃꯨꯛ ꯊꯦꯡꯅꯃꯤꯟꯅꯔꯁꯤ꯫